ꯉꯁꯤ ꯑꯦꯄ꯭ꯔꯤꯜꯒꯤ ꯇꯥꯡ 1, 2005, ꯊꯧꯕꯥꯜꯒꯤ 7ꯅꯤ ꯄꯥꯟꯕ ꯅꯨꯃꯤꯠ ꯑꯁꯤꯗ ꯅ꯭ꯔꯤꯇ꯭ꯌꯔꯥꯁ ꯎꯠꯄꯤꯒꯗꯧꯔꯤ꯫ ꯀꯨꯟꯖꯂꯇꯥ Dance Performing and Research Centre ꯀꯛꯆꯤꯡ ꯋꯥꯏꯔꯤꯅ ꯉꯁꯤ under the Repertory Grant Scheme, Ministry of Culture, Government of Indiaꯒꯤ ꯃꯈꯥꯗ ꯉꯁꯤꯒꯤ ꯑꯩꯈꯣꯏꯒꯤ ꯋꯥꯏꯔꯤꯗ ꯂꯩꯕ ꯁꯤꯒꯨꯝꯂꯕ ꯃꯥꯝꯗꯣꯞꯁꯤꯗ ꯉꯁꯤ ꯑꯩꯈꯣꯏꯅ ꯅ꯭ꯔꯤꯇ꯭ꯌꯔꯥꯁ ꯎꯠꯄꯒꯤ ꯇꯥꯟꯖꯥ ꯑꯗꯨꯅꯤ ꯉꯁꯤ ꯑꯩꯈꯣꯏꯅ ꯂꯧꯖꯒꯗꯧꯔꯤꯕ꯫ ꯇꯥꯟꯖꯥ ꯑꯁꯤꯒꯤ ꯅ꯭ꯔꯤꯇ꯭ꯌꯔꯥꯁ ꯎꯠꯇ꯭ꯔꯤꯉꯩꯒꯤ ꯃꯥꯡꯑꯣꯏꯅꯅ ꯑꯩꯈꯣꯏꯒꯤ ꯉꯁꯤꯒꯤ ꯎꯠꯀꯗꯧꯔꯤꯕ ꯅ꯭ꯔꯤꯇ꯭ꯌꯔꯥꯁ ꯑꯁꯤꯒꯤ ꯊꯋꯥꯏ ꯍꯥꯞꯄꯤꯕ ꯑꯣꯏꯅ ꯑꯩꯈꯣꯏꯅ ꯑꯍꯥꯟꯕꯗ ꯐꯪꯁꯟ ꯑꯃ ꯍꯥꯟꯅ ꯃꯤꯌꯥꯝꯗ ꯂꯥꯟꯊꯣꯛꯆꯒꯅꯤ꯫ ꯐꯪꯁꯟ ꯑꯁꯤꯗ ꯃꯔꯨꯑꯣꯏꯅ ꯊꯋꯥꯏ ꯍꯥꯞꯄꯤꯒꯗꯧꯔꯤꯕ ꯑꯣꯖꯥ ꯂꯥꯏ ꯒꯨꯔꯨ ꯏꯀꯥꯏ ꯈꯨꯝꯅꯕꯒ ꯂꯣꯏꯅꯅ ꯉꯁꯤꯒꯤ ꯐꯝꯕꯥꯛ ꯊꯛꯇ ꯀꯧꯈꯠꯆꯔꯤ꯫ ꯃꯤꯡ ꯑꯣꯏꯅ ꯍꯪꯒꯠꯆꯔꯤ, ꯕ꯭ꯔꯖꯕꯥꯁꯤꯃꯌꯨꯝ ꯒꯣꯄꯥꯜ ꯁꯔꯃ, ꯑꯣꯖꯥ ꯏꯕꯨꯡꯉꯣ, State Awardee Visiting Guru, Jain Manipuri Dance Academy, Imphal. ꯑꯣꯖꯥ ꯑꯁꯤꯁꯨ ꯐꯝꯕꯥꯛ ꯊꯛꯇ ꯂꯦꯡꯈꯠꯄꯤꯔꯛꯀꯅꯤ꯫ ꯑꯃꯨꯛꯁꯨ ꯃꯤꯡ ꯑꯣꯏꯅ ꯄꯟꯖꯔꯤ, ꯂꯨꯀ꯭ꯔꯥꯝ ꯃꯪꯂꯦꯝꯕꯤ ꯗꯦꯕꯤ, State Awardee Visiting Guru, Jain Manipur Dance Academy, Imphal. ꯂꯣꯏꯅꯅ ꯏꯀꯥꯏ ꯈꯨꯝꯅꯖꯔꯤꯕ Ksh Brajamohan ꯁꯤꯡꯍ, ꯁ꯭ꯀꯣꯂꯔ, ꯑꯣꯖꯥꯕꯨꯁꯨ ꯉꯁꯤꯒꯤ ꯑꯁꯤꯒꯨꯝꯂꯕ ꯐꯝꯄꯥꯛꯀꯤ ꯂꯩꯇꯦꯡ ꯑꯣꯏꯕꯤꯅꯕ ꯑꯣꯖꯥ ꯑꯍꯨꯝꯕꯨ ꯅꯣꯜꯂꯨꯛꯅ ꯏꯀꯥꯏ ꯈꯨꯝꯅꯕꯒ ꯂꯣꯏꯅꯅ ꯇꯔꯥꯝꯅ ꯑꯣꯛꯆꯔꯤ꯫ ꯊꯧꯔꯝ ꯑꯁꯤꯒꯤ ꯊꯋꯥꯏ ꯍꯥꯞꯄꯤꯔꯤꯕ ꯑꯣꯖꯥ ꯒꯨꯔꯨ ꯑꯍꯨꯝꯗ ꯉꯁꯤꯒꯤ ꯁꯤꯟꯖ ꯂꯥꯡꯖꯔꯤꯕꯒꯤ ꯃꯥꯏꯀꯩꯗꯒꯤ ꯑꯆꯝꯕ ꯈꯨꯗꯣꯜꯄꯣꯠ ꯇꯝꯕꯤꯅꯕꯒꯤꯗꯃꯛꯇ ꯅꯣꯜꯂꯨꯛꯅ ꯅꯤꯡꯁꯤꯡꯖꯔꯤ꯫ ꯊꯥꯒꯠꯆꯔꯤ꯫ ꯆꯤꯐ ꯒꯦꯁꯅ ꯂꯨꯆꯤꯡꯕꯤꯗꯨꯅ ꯉꯁꯤꯒꯤ ꯐꯝꯄꯥꯛꯇ ꯐꯝꯂꯤꯕ ꯑꯣꯖꯥꯁꯤꯡꯅ ꯃꯩꯔꯥ ꯆꯨꯈꯠꯄꯤꯒꯅꯤ꯫ Surjit Singha, Convener, Kunjalata Dance Performing and Research Centre, Kakching Wairi, ꯃꯍꯥꯛꯄꯨ ꯇꯔꯥꯝꯅ ꯑꯣꯛꯄꯒꯤ ꯋꯥꯔꯣꯜ ꯄꯤꯕꯤꯅꯕꯒꯤꯗꯃꯛꯇ ꯅꯣꯂꯨꯛꯅ ꯅꯤꯡꯁꯤꯡꯖꯔꯤ꯫ ꯑꯍꯥꯟꯕꯃꯛꯇꯗ ꯂꯝꯗꯝ ꯑꯁꯤꯕꯨ ꯀꯣꯟꯕꯤꯔꯤꯕ ꯏꯁꯣꯔꯕꯨ ꯊꯃꯣꯏꯗ ꯆꯦꯠꯅ ꯊꯥꯒꯣꯟꯅꯖꯕꯒ ꯂꯣꯏꯅꯅ ꯁ꯭ꯔꯤ ꯁ꯭ꯔꯤ ꯅꯤꯇ꯭ꯌꯥꯅꯟꯗ ꯃꯟꯗꯤꯔꯗ ꯂꯦꯡꯁꯤꯟꯕꯤꯔꯤꯕ ꯏꯕꯨꯡꯉꯣ ꯏꯕꯦꯝꯃ ꯑꯅꯤꯕꯨꯁꯨ ꯈꯨꯔꯨꯝꯖꯔꯤ꯫ ꯉꯁꯤ Kunjalata Dance Performing and Research Centreꯅ ꯁꯤꯟꯗꯨꯅ ꯆꯠꯊꯔꯛꯄ ꯅꯨꯃꯤꯠ 45ꯅꯤꯒꯤ ꯑꯣꯏꯕ ꯌꯪ ꯑꯥꯔꯇꯤꯁꯁꯤꯡꯒꯤ ꯀ꯭ꯂꯥꯁꯤꯀꯦꯜ ꯗꯥꯟꯁ ꯋꯥꯔꯛꯁꯣꯞ ꯂꯣꯏꯁꯤꯟꯕꯒꯤ ꯊꯧꯔꯝ ꯑꯁꯤꯗ ꯁꯔꯨꯛ ꯌꯥꯅꯔꯨꯕꯒꯤꯗꯃꯛ ꯑꯩꯈꯣꯏꯅ ꯍꯥꯏꯖꯔꯨꯕꯗ ꯍꯔꯥꯎ ꯍꯔꯥꯎꯅ ꯂꯦꯡꯕꯤꯔꯛꯄ ꯈ꯭ꯋꯥꯏ ꯄꯨꯝꯅꯃꯛ ꯑꯍꯥꯟꯕꯃꯛꯇꯗ ꯀꯣꯛ ꯅꯣꯟꯅ ꯈꯨꯔꯨꯝꯖꯔꯤ, ꯏꯀꯥꯏ ꯈꯨꯝꯅꯕ ꯎꯠꯆꯔꯤ꯫ ꯉꯁꯤꯒꯤ ꯑꯁꯤꯒꯨꯝꯂꯕ ꯊꯧꯔꯝ ꯑꯁꯤꯗ ꯁꯔꯨꯛ ꯌꯥꯕꯤꯌꯨ ꯍꯥꯏꯅ ꯑꯦꯁꯣꯁꯤꯌꯦꯁꯟꯒꯤ ꯃꯥꯏꯀꯩꯗꯒꯤ ꯍꯥꯏꯖꯔꯨꯕꯗ ꯏꯁꯥꯒꯤ ꯑꯁꯤꯟꯕ ꯀꯥꯏꯊꯣꯛꯄꯤꯗꯨꯅ ꯍꯔꯥꯎ ꯍꯔꯥꯎ ꯂꯦꯡꯕꯤꯔꯛꯄ ꯉꯁꯤꯒꯤ ꯊꯧꯔꯝ ꯑꯁꯤꯗ ꯑꯊꯣꯏꯕ ꯃꯤꯊꯨꯡꯂꯥꯡꯒꯤ ꯐꯝꯐꯝꯗ ꯂꯦꯡꯁꯤꯟꯕꯤꯔꯤꯕ ꯑꯣꯖꯥ ꯏꯕꯨꯡꯉꯣ ꯕ꯭ꯔꯖꯕꯥꯁꯤꯃꯌꯨꯝ ꯒꯣꯄꯥꯜ ꯁꯔꯃ, State Awardee, Visiting Guru, Jain Manipur Dance Academy, Imphal, ꯑꯣꯖꯥꯕꯨ ꯉꯁꯤꯒꯤ ꯂꯣꯏꯁꯤꯟꯕꯒꯤ ꯊꯧꯔꯝ ꯑꯁꯤꯗ ꯇꯔꯥꯝꯅ ꯑꯣꯛꯆꯔꯤ꯫ ꯉꯁꯤꯒꯤ ꯊꯧꯔꯝ ꯑꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕꯤ ꯃꯥꯏꯕꯦꯝꯃ ꯂꯨꯀ꯭ꯔꯥꯝ ꯃꯪꯂꯦꯝꯕꯤ ꯗꯦꯕꯤ, State Awardee, Visiting Guru, Jain Manipur Dance Academy, Imphal, ꯏꯃꯥ ꯏꯕꯦꯝꯁꯤꯡ ꯉꯁꯤꯒꯤ ꯊꯧꯔꯝ ꯑꯁꯤꯗ ꯂꯦꯡꯁꯤꯟꯕꯤꯗꯨꯅ ꯁꯔꯨꯛ ꯌꯥꯕꯤꯕ ꯇꯔꯥꯝꯅ ꯑꯣꯛꯆꯔꯤ꯫ ꯂꯣꯏꯅꯅ ꯉꯁꯤꯒꯤ ꯊꯧꯔꯝ ꯑꯁꯤꯒꯤ ꯃꯄꯨ ꯑꯣꯏꯅ ꯂꯦꯡꯁꯤꯟꯕꯤꯔꯤꯕ ꯃꯤꯡ ꯑꯣꯏꯅ ꯄꯟꯖꯔꯕꯗ ꯈꯦꯇ꯭ꯔꯤꯃꯌꯨꯝ ꯕ꯭ꯔꯖꯃꯣꯍꯟ ꯁꯤꯡ, ꯁ꯭ꯀꯣꯂꯔ, ꯑꯣꯖꯥꯅ ꯉꯁꯤꯒꯤ ꯊꯧꯔꯝ ꯑꯁꯤꯒꯤ ꯃꯄꯨ ꯑꯣꯏꯗꯨꯅ ꯂꯦꯡꯁꯤꯟꯕꯤꯕ, ꯑꯆꯤꯟꯕ ꯀꯌꯥ ꯀꯥꯏꯊꯣꯛꯄꯤꯗꯨꯅ ꯂꯥꯛꯄꯤꯕ ꯁꯤꯟꯖ ꯂꯥꯡꯖꯔꯤꯕꯁꯤꯡꯒꯤ ꯃꯥꯏꯀꯩꯗꯒꯤ ꯇꯔꯥꯝꯅ ꯑꯣꯛꯆꯔꯤ꯫ ꯉꯁꯤꯒꯤ ꯊꯧꯔꯝ ꯑꯁꯤꯗ ꯁꯔꯨꯛ ꯌꯥꯕꯤꯔꯤꯕ ꯈ꯭ꯋꯥꯏ ꯄꯨꯝꯅꯃꯛ, ꯂꯣꯏꯅꯅ ꯃꯤꯡ ꯑꯃꯃꯝꯇ ꯄꯟꯖꯗ꯭ꯔꯒꯁꯨ, ꯉꯁꯤꯒꯤ ꯊꯧꯔꯝ ꯑꯁꯤꯗ ꯂꯦꯡꯁꯤꯟꯕꯤꯔꯤꯕ ꯑꯣꯖꯥ ꯏꯕꯨꯡꯉꯣ ꯑꯅꯤ, ꯑꯊꯣꯏꯕ ꯃꯤꯊꯨꯡꯂꯥꯡꯒꯤ ꯐꯝꯐꯝ ꯃꯌꯨꯝꯗ ꯂꯦꯡꯁꯤꯟꯕꯤꯔꯤꯕ ꯑꯣꯖꯥꯁꯤꯡ, ꯉꯁꯤꯒꯤ ꯑꯥꯔꯇꯤꯁꯁꯤꯡ, ꯂꯦꯡꯕꯤꯔꯛꯂꯤꯕ ꯈ꯭ꯋꯥꯏ ꯄꯨꯝꯅꯃꯛ, ꯑꯥꯔꯇꯤꯁꯁꯤꯡꯒꯤ ꯏꯃꯨꯡ ꯃꯅꯨꯡꯁꯤꯡ, ꯑꯩꯈꯣꯏꯒꯤ ꯊꯧꯔꯝ ꯑꯁꯤꯕꯨ ꯁꯔꯨꯛ ꯌꯥꯕꯤꯒꯅꯤ ꯑꯃꯗꯤ ꯃꯤꯌꯥꯝꯗ ꯑꯁꯤꯒꯨꯝꯕ ꯅꯥꯠꯀꯤ ꯑꯣꯏꯕ ꯊꯧꯔꯝ ꯑꯃ ꯄꯥꯡꯊꯣꯛꯂꯤ ꯍꯥꯏꯕꯗꯨ ꯈꯪꯍꯟꯅꯅꯕꯒꯤꯗꯃꯛ ꯂꯦꯡꯕꯤꯔꯛꯂꯤꯕ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯒꯤ ꯏꯆꯤꯜ ꯏꯅꯥꯎꯁꯤꯡ, ꯈ꯭ꯋꯥꯏ ꯄꯨꯝꯅꯃꯛ ꯉꯁꯤꯒꯤ ꯅꯨꯃꯤꯠ 45ꯅꯤ ꯆꯠꯊꯔꯛꯄ ꯋꯥꯛꯁꯣꯞ ꯑꯁꯤ ꯂꯣꯏꯁꯤꯟꯕꯒꯤ ꯊꯧꯔꯝ ꯑꯁꯤꯗ ꯑꯃꯨꯛꯀ ꯍꯟꯅ ꯃꯤꯌꯥꯝ ꯄꯨꯝꯅꯃꯛꯄꯨ ꯇꯔꯥꯝꯅ ꯑꯣꯛꯆꯔꯤ꯫ ꯇꯔꯥꯝꯅ ꯑꯣꯛꯆꯕ ꯑꯁꯤꯒꯤ ꯈꯨꯗꯣꯡꯆꯥꯕ ꯂꯧꯖꯔꯒ ꯃꯤꯌꯥꯝꯗ ꯋꯥꯐꯝ ꯑꯃꯅꯤꯗꯪ ꯑꯦꯁꯣꯁꯤꯌꯦꯁꯟꯒꯤ ꯃꯥꯏꯀꯩꯗꯒꯤ ꯊꯝꯖꯒꯦ꯫ ꯁꯪꯁꯊꯥꯟ ꯑꯁꯤ ꯌꯥꯝꯅ ꯋꯥꯅ ꯍꯣꯠꯅꯖꯕꯅꯤ꯫ ꯀꯦꯟꯗ꯭ꯔ ꯁꯔꯀꯥꯔꯒꯤ ꯃꯈꯥꯗ ꯃꯇꯦꯡ ꯈꯔꯗꯤ ꯐꯪꯉꯤ꯫ ꯐꯪꯂꯤꯕ ꯃꯇꯦꯡ ꯑꯁꯤꯅ ꯑꯩꯈꯣꯏꯅ ꯇꯧꯖꯔꯤꯕ ꯊꯕꯛꯁꯤꯡ ꯑꯁꯤ ꯄꯨꯝꯅꯃꯛ ꯍꯦꯛꯇ ꯆꯂꯥꯏꯕ ꯉꯝꯕ꯭ꯔꯥ ꯍꯥꯏꯕ ꯑꯗꯨꯗꯤ ꯑꯣꯏꯊꯣꯛꯇꯦ꯫ ꯉꯁꯤꯃꯛ ꯁꯤꯟꯖꯔꯤꯕ ꯊꯧꯔꯝ ꯃꯤꯌꯥꯝꯅ ꯊꯥꯖꯗꯕ ꯃꯑꯣꯡꯗ ꯌꯥꯝꯅ ꯆꯥꯎꯅ ꯄꯩꯁꯥ ꯆꯪꯉꯤ꯫ ꯑꯁꯨꯝꯅ ꯆꯍꯤ ꯑꯃꯗ ꯄ꯭ꯔꯣꯒ꯭ꯔꯥꯝ ꯑꯅꯤꯔꯛ ꯁꯤꯟꯕꯗ ꯆꯥꯎꯔꯕ ꯂꯥꯈ ꯑꯃꯃꯝꯒꯤ ꯄꯩꯁꯥ ꯆꯪꯉꯤ꯫ ꯊꯥ ꯑꯃ ꯑꯅꯤꯁꯤꯒꯤ ꯃꯅꯨꯡꯗ ꯃꯄꯥꯟꯗ ꯁꯣꯏꯗꯅ ꯆꯠꯀꯅꯤ꯫ ꯃꯍꯥꯔꯥꯖ ꯚꯥꯒ꯭ꯌꯆꯟꯗ꯭ꯔꯒꯤ ꯅꯤꯡꯁꯤꯡ ꯊꯧꯔꯝ ꯁꯔꯨꯛ ꯌꯥꯕ ꯃꯅꯤꯄꯨꯔꯒꯤ ꯋꯥꯡꯃꯗ ꯆꯠꯀꯅꯤ꯫ ꯃꯗꯨꯁꯨ ꯂꯥꯈ 1ꯒꯤ ꯍꯦꯟꯅ ꯃꯊꯛꯇ ꯆꯪꯉꯤ꯫ ꯑꯩꯈꯣꯏꯅ ꯐꯪꯂꯤꯕꯗꯤ ꯇꯦꯡꯕꯥꯡ ꯑꯣꯏꯅ ꯁꯔꯀꯥꯔꯗꯒꯤ ꯐꯪꯂꯤꯕꯗꯤ ꯈꯖꯤꯛꯇꯅꯤ꯫ ꯑꯗꯨꯕꯨ ꯑꯩꯈꯣꯏꯒꯤ ꯅꯥꯠ ꯑꯁꯤꯕꯨ, ꯀꯜꯆꯔ ꯑꯁꯤꯕꯨ ꯌꯣꯛꯈꯠꯅꯕ ꯍꯣꯠꯅꯕ, ꯑꯥꯔꯇꯤꯁꯁꯤꯡꯕꯨ ꯌꯣꯛꯈꯠꯅꯕ ꯍꯣꯠꯅꯕ ꯍꯥꯏꯕꯗꯨꯒꯤ ꯄꯥꯟꯗꯝꯗ ꯁꯦꯟꯇꯔ ꯑꯁꯤꯅ ꯑꯣꯏꯖꯕ ꯀꯔꯤꯒꯨꯝꯕ ꯑꯃꯠꯇ ꯊꯤꯗꯅ ꯊꯃꯣꯏ ꯁꯦꯡꯅ ꯊꯧꯔꯝꯁꯤꯡ ꯑꯁꯤ ꯄꯥꯡꯊꯣꯛꯆꯕꯅꯤ ꯍꯥꯏꯕ ꯋꯥꯐꯝ ꯑꯁꯤ ꯊꯝꯖꯔꯤ꯫ ꯃꯁꯤꯒ ꯂꯣꯏꯅꯅ ꯉꯁꯤꯒꯤ ꯊꯧꯔꯝ ꯑꯁꯤꯗ ꯁꯔꯨꯛ ꯌꯥꯕ ꯂꯦꯡꯕꯤꯔꯛꯂꯤꯕ ꯈ꯭ꯋꯥꯏ ꯄꯨꯝꯅꯃꯛꯄꯨ ꯆꯤꯡꯗ ꯂꯥꯡꯖꯔꯤꯕꯁꯤꯡꯒꯤ ꯃꯥꯏꯀꯩꯗꯒꯤ ꯑꯃꯨꯛ ꯍꯟꯅ ꯇꯔꯥꯝꯅ ꯑꯣꯛꯆꯔꯤ꯫ ꯈꯨꯔꯨꯝꯖꯔꯤ꯫ ꯉꯁꯤꯒꯤ ꯅꯤꯇ꯭ꯌꯥꯅꯟꯗ ꯃꯟꯗꯤꯔ ꯑꯁꯤꯗ ꯅꯤꯇ꯭ꯌ ꯔꯥꯁ ꯎꯠꯄꯤꯒꯗꯧꯔꯤꯕ ꯑꯁꯤꯒꯤ ꯑꯩꯈꯣꯏꯅ ꯅꯨꯃꯤꯠ 45ꯅꯤ ꯆꯠꯊꯔꯛꯈꯤꯕ ꯋꯥꯛꯁꯣꯞ ꯑꯁꯤꯗ ꯂꯣꯏꯅꯅ ꯉꯁꯤꯒꯤ ꯎꯠꯀꯗꯧꯔꯤꯕ ꯅꯤꯇ꯭ꯌ ꯔꯥꯁ ꯖꯒꯣꯏ ꯑꯁꯤꯗ ꯁꯦꯠꯀꯗꯧꯔꯤꯕ ꯐꯤꯖꯦꯠ ꯂꯩꯇꯦꯡ, ꯑꯁꯤꯒꯨꯝꯕꯒꯤ ꯃꯔꯝꯗ ꯉꯁꯤ ꯀꯁꯇ꯭ꯌꯨꯝ ꯑꯃ ꯑꯣꯏꯅ ꯉꯥꯡꯕꯤꯒꯗꯧꯔꯤꯕ ꯋꯥꯉꯥꯡꯂꯣꯏ ꯏꯀꯥꯏ ꯈꯨꯝꯅꯖꯔꯤꯕ ꯑꯣꯖꯥ, ꯃꯤꯡ ꯑꯣꯏꯅ ꯄꯟꯖꯔꯤ ꯑꯣꯖꯥꯒꯤ ꯂꯥꯏꯁ꯭ꯔꯝ ꯁꯔꯠ ꯁꯤꯡꯍ ꯑꯣꯖꯥꯅ ꯋꯥꯍꯩ ꯈꯔ ꯊꯝꯕꯤꯅꯕꯒꯤꯗꯃꯛꯇ ꯁꯤꯟꯖ ꯂꯥꯡꯖꯔꯤꯕꯒꯤ ꯃꯥꯏꯀꯩꯗꯒꯤ ꯅꯣꯂꯨꯛꯅ ꯅꯤꯡꯁꯤꯡꯖꯔꯤ ꯑꯣꯖꯥꯕꯨ꯫ ꯑꯩꯅ ꯑꯍꯥꯟꯕꯃꯛꯇꯗ ꯃꯅꯤꯄꯨꯔ ꯁꯅꯥ ꯂꯩꯕꯥꯛ ꯄꯣꯛꯄꯤ ꯏꯃꯥꯕꯨ ꯈꯨꯔꯨꯝꯖꯔꯤ꯫ ꯃꯊꯪꯗ ꯉꯁꯤꯒꯤ ꯃꯟꯗꯤꯔ ꯑꯁꯤꯒꯤ ꯃꯅꯨꯡꯗ ꯂꯦꯡꯁꯤꯟꯕꯤꯔꯤꯕ ꯅꯤꯇꯥꯏꯅꯟꯗ, ꯁ꯭ꯔꯤ ꯁ꯭ꯔꯤ ꯅꯤꯇꯥꯏꯅꯟꯗꯕꯨꯁꯨ ꯑꯩꯅ ꯚꯛꯇꯤ ꯀꯠꯆꯔꯤ꯫ ꯃꯊꯪꯗ ꯉꯁꯤꯒꯤ ꯐꯪꯁꯟ ꯑꯁꯤꯗ ꯃꯌꯥꯏ ꯇꯥꯡꯕ ꯂꯦꯞꯄꯤꯕ ꯑꯣꯖꯥ ꯒꯨꯔꯨ ꯑꯃꯁꯨꯡ ꯚꯤꯖꯤꯇꯤꯡ ꯒꯨꯔꯨ ꯗꯥꯟꯁ ꯑꯦꯀꯥꯗꯃꯤꯒꯤ ꯑꯗꯨꯒ ꯉꯁꯤꯒꯤ ꯐꯪꯁꯟ ꯑꯁꯤꯗ ꯌꯦꯡꯕꯤꯔꯛꯂꯤꯕ ꯁꯥꯇ꯭ꯔ ꯁꯥꯇ꯭ꯔꯤ ꯑꯃꯁꯨꯡ ꯑꯍꯜ ꯂꯃꯟ, ꯒꯥꯔꯖꯤꯌꯥꯟ ꯑꯃꯗꯤ ꯄꯨꯝꯅꯃꯛꯁꯨ ꯑꯩꯅ ꯏꯀꯣꯛ ꯅꯣꯟꯅ ꯈꯨꯔꯨꯝꯖꯔꯤ꯫ ꯃꯇꯝ ꯀꯨꯏꯅꯗꯒꯤ ꯍꯧꯅ ꯑꯩꯈꯣꯏꯒꯤ ꯃꯅꯤꯄꯨꯔꯗ ꯏꯝꯐꯥꯜ ꯃꯌꯣꯟꯗ ꯂꯩꯔꯤꯕ ꯔꯥꯙꯥ ꯒꯣꯕꯤꯟꯗ ꯑꯅꯤꯒꯤ ꯃꯥꯟꯇꯣꯞꯇ ꯔꯥꯁ ꯑꯍꯨꯝ ꯀꯠꯂꯤ꯫ ꯁꯖꯤꯕꯨꯒꯤ ꯄꯨꯔꯅꯤꯃꯥꯗ ꯕꯁꯟꯇ ꯔꯥꯁ, ꯃꯦꯔꯥ ꯋꯥꯌꯧꯕꯗ ꯀꯨꯟꯖ ꯔꯥꯁ, ꯃꯦꯔꯥ ꯋꯥꯄꯣꯛꯄꯗ ꯃꯍꯥꯔꯥꯁ꯫ ꯍꯥꯏꯔꯤꯕ ꯖꯒꯣꯏ ꯑꯁꯤ ꯃꯅꯤꯄꯨꯔꯒꯤ ꯆꯠꯅꯕꯤ ꯑꯣꯏꯅ ꯀꯣꯛꯇꯨꯝꯕꯤ ꯐꯤꯖꯦꯠ ꯍꯥꯏꯗꯅ ꯃꯥꯏ ꯈꯨꯝꯕ ꯑꯃꯁꯨꯡ ꯑꯗꯨꯒꯤ ꯈꯦꯠꯅꯕꯁꯤꯡꯗꯨ ꯌꯦꯡꯕꯤꯔꯤꯕ ꯈꯨꯗꯤꯡꯃꯛꯅ ꯎꯕꯤꯔꯝꯃꯒꯅꯤ꯫ ꯑꯗꯨꯒ ꯈꯨꯜꯂꯛꯀꯤ ꯑꯣꯏꯅ ꯖꯒꯣꯏ ꯑꯅꯤ ꯑꯃꯁꯨ ꯂꯩ꯫ ꯑꯅꯤꯗꯤ ꯗꯤꯕꯥ ꯔꯥꯁ ꯍꯥꯏꯕ ꯑꯃꯒ ꯅꯤꯇ꯭ꯌ ꯔꯥꯁ ꯍꯥꯏꯕ ꯑꯃꯒ꯫ ꯑꯗꯨꯅ ꯗꯤꯕꯥ ꯔꯥꯁ, ꯗꯤꯕꯥ ꯍꯥꯏꯗꯤ ꯅꯨꯡꯊꯤꯟꯗ ꯁꯥꯟꯅꯕ ꯔꯥꯁ ꯍꯥꯏꯕꯅꯤ, ꯅꯤꯇ꯭ꯌ ꯍꯥꯏꯗꯅ ꯅꯨꯃꯤꯠ ꯈꯨꯗꯤꯡꯒꯤ ꯁꯥꯟꯅꯕ ꯌꯥꯕ ꯔꯥꯁ ꯍꯥꯏꯕꯅꯤ꯫ ꯑꯅꯤꯁꯤꯅ ꯑꯩꯈꯣꯏꯒꯤ ꯃꯅꯤꯄꯨꯔꯒꯤ ꯄꯕ꯭ꯂꯤꯛ ꯍꯥꯏꯗꯤ ꯄ꯭ꯔꯖꯥꯁꯤꯡꯒꯤ ꯑꯣꯏꯅ ꯊꯝꯕꯤꯔꯝꯕ ꯔꯥꯁ ꯃꯈꯜ ꯑꯃꯅꯤ꯫ ꯑꯗꯨ ꯃꯁꯤ ꯍꯧꯗꯣꯛꯈꯤꯕ ꯃꯇꯝꯗꯤ ꯕꯣꯔ ꯁꯥꯍꯦꯕ ꯑꯣꯡꯕꯤ ꯁꯅꯥꯇꯣꯝꯕꯤ ꯑꯁꯤꯅ ꯃꯀꯣꯛ ꯆꯤꯡꯉꯦ꯫ ꯕꯣꯔ ꯁꯥꯍꯦꯕꯇ ꯑꯣꯡꯉꯕ ꯃꯇꯨꯡꯗ ꯒꯕꯔꯅꯔ, ꯍꯧꯖꯤꯛ ꯂꯩꯔꯤꯕ ꯒꯕꯔꯅꯔꯁꯤꯒꯤ ꯃꯅꯨꯡꯗ ꯃꯥꯟꯇꯣꯞ ꯈꯜꯂꯒ ꯖꯒꯣꯏ ꯔꯥꯁ ꯁꯥꯟꯅꯩ꯫ ꯃꯇꯝꯗꯨꯗ ꯒꯣꯕꯤꯟꯗꯒꯤ ꯇꯦꯝꯄꯜ ꯕꯣꯔꯗꯀꯤ ꯂꯩꯔꯤꯕ ꯕ꯭ꯔꯥꯍꯃꯟ ꯕ꯭ꯔꯍ꯭ꯃꯁꯣꯚꯥꯅ ꯅꯍꯥꯛꯅ ꯁꯦꯠꯀꯗꯧꯔꯤꯕ ꯐꯤꯖꯦꯠ ꯑꯗꯨꯗꯤ ꯒꯣꯕꯤꯟꯗꯅ ꯁꯦꯠꯂꯤꯕ ꯀꯣꯛꯇꯨꯝꯕꯤꯒꯤ ꯐꯤꯖꯦꯠ ꯑꯁꯦ ꯁꯦꯠꯀꯅꯨ꯫ ꯑꯗꯨꯅ ꯅꯍꯥꯛꯀꯤꯗꯤ ꯑꯇꯣꯞꯄ ꯑꯃ ꯁꯦꯠꯂꯨ ꯍꯥꯏꯅ ꯇꯥꯛꯄꯤꯕꯗꯒꯤ ꯕꯣꯔ ꯁꯥꯍꯦꯕꯒꯤ ꯁꯅꯥꯇꯣꯝꯕꯤꯅ ꯀꯠꯈꯤꯕ ꯔꯥꯁ ꯑꯁꯤ 1904ꯗ ꯀꯠꯈꯤꯕꯅꯤ꯫ ꯗꯦꯠꯇꯨꯗꯤ ꯑꯗꯨꯝ ꯂꯩꯔꯝꯃꯅꯤ, ꯃꯌꯥꯝꯅ ꯑꯗꯨꯝ ꯌꯦꯡꯕꯤꯔꯒ ꯈꯪꯕꯤꯔꯅꯤ꯫ 1904ꯗ꯫ ꯑꯗ ꯖꯄꯥ ꯐꯤꯖꯦꯠ, ꯖꯄꯥ ꯐꯤꯖꯦꯠ ꯑꯃꯁꯨꯡ ꯖꯄꯥ ꯐꯤꯖꯦꯠ ꯑꯁꯤꯕꯨ ꯑꯩꯈꯣꯏꯅ ꯑꯃꯨꯛ ꯀꯨꯔꯥꯛ ꯄꯥꯏꯕꯤ ꯍꯥꯏꯔꯒꯁꯨ ꯈꯪꯉꯤ꯫ ꯑꯩꯈꯣꯏ ꯀꯣꯛꯇ ꯀꯨꯔꯥꯛ ꯊꯦꯠꯂꯤꯕꯁꯦ ꯁꯤ ꯕꯣꯔ ꯁꯥꯍꯦꯕ ꯑꯣꯡꯕꯤ ꯁꯅꯥꯇꯣꯝꯕꯤꯅ 1904ꯗ ꯔꯥꯁ ꯀꯠꯄꯗꯒꯤ ꯍꯧꯗꯣꯛꯈꯤ ꯁꯤꯃ꯫ ꯑꯗꯨꯒ ꯃꯃꯥꯡꯒꯤ ꯔꯥꯁ ꯀꯠꯈꯤꯕꯗꯁꯨ ꯐꯤꯖꯦꯠ ꯂꯩꯇꯦꯡꯒꯤ ꯃꯔꯝꯗ ꯉꯁꯥꯏ ꯑꯩꯅ ꯈꯔ ꯄꯟꯖꯈ꯭ꯔꯦ꯫ ꯑꯗꯨꯕꯨ ꯄꯜꯍꯧꯗꯕ ꯃꯇꯦꯛ ꯑꯃꯇꯪ ꯍꯥꯏꯖꯒꯦ꯫ ꯑꯩꯈꯣꯏꯒꯤ ꯃꯅꯤꯄꯨꯔꯗ ꯂꯨꯍꯣꯡꯕꯗ ꯁꯦꯠꯂꯤꯕ, ꯖꯒꯣꯏ ꯔꯥꯁꯇ ꯁꯦꯠꯂꯤꯕ ꯐꯤꯖꯦꯠ ꯑꯁꯦ ꯄꯥꯈꯪꯕꯒꯤ ꯃꯁꯛꯅꯤ ꯍꯥꯏꯗꯅ ꯇꯥꯛꯄꯤꯕꯒꯤ ꯃꯔꯝꯅꯤ ꯑꯩꯅ ꯃꯁꯤ ꯄꯟꯖꯒꯗꯧꯔꯤꯁꯤ꯫ ꯀꯥꯏꯅꯗꯒꯤ ꯁ꯭ꯔꯤ ꯀ꯭ꯔꯤꯁꯅ ꯅꯤꯔꯐꯣꯟ ꯇꯧꯅꯅꯕ ꯌꯥꯟꯕ ꯊꯩꯕꯣꯡ ꯍꯥꯏꯗꯣ ꯏꯁꯤꯡꯒꯤ ꯂꯝꯕꯤꯗ ꯏꯔꯤꯜ ꯇꯨꯔꯦꯜꯗ ꯄꯨꯔꯛꯄ ꯃꯇꯝꯗ ꯎꯔꯨꯞ ꯍꯥꯏꯕꯗꯨꯗ ꯂꯨꯞꯈ꯭ꯔꯦ꯫ ꯎꯔꯨꯞꯇ ꯂꯨꯞꯈꯤꯕ ꯃꯇꯝꯗ, ꯃꯇꯝꯗꯨꯒꯤ ꯏꯅꯤꯡꯊꯧꯒꯤ ꯃꯅꯥꯛꯇ ꯂꯩꯕ ꯃꯥꯏꯆꯧꯅ ꯂꯩꯔꯥꯏꯗ ꯍꯤꯔꯤ ꯀꯣꯜꯂꯒ ꯃꯅꯥꯏ ꯑꯃ ꯊꯥꯗꯨꯅ ꯏꯁꯤꯡ ꯃꯅꯨꯡꯗ ꯏꯔꯨꯞꯄꯒ ꯌꯦꯡꯍꯟꯕꯗ ꯑꯔꯪꯕ ꯂꯪꯇ꯭ꯔꯤꯛ ꯂꯪꯕ ꯃꯁꯛꯅ ꯎ ꯑꯗꯨꯕꯨ ꯐꯥꯖꯤꯜꯂꯒ ꯊꯝꯂꯝꯃꯤ꯫ ꯑꯗꯨꯗꯒꯤ ꯀꯔꯤ ꯃꯔꯝꯒꯤꯅꯣ ꯐꯥꯔꯤꯗꯤ?"ꯅ ꯍꯪꯕ ꯃꯇꯝꯗ ꯄꯥꯈꯪꯕ ꯑꯣꯏꯔꯝꯃꯦ ꯉꯁꯥꯏꯒꯤ ꯐꯥꯔꯤꯁꯦ꯫ ꯑꯗꯨꯅ "ꯑꯩꯒꯤ ꯃꯇꯝ ꯂꯣꯏꯔꯦ, ꯒꯣꯕꯤꯟꯗꯒꯤ ꯈꯤꯇꯪ ꯂꯥꯞꯊꯣꯛꯀꯦ꯫ ꯅꯛꯁꯜꯂꯒ꯫ ꯒꯣꯕꯤꯟꯗꯒꯤ, ꯒꯣꯕꯤꯟꯗꯅ ꯃꯅꯤꯄꯨꯔꯗ ꯅꯤꯡꯊꯧ ꯑꯣꯏꯕꯒꯤ ꯃꯇꯝ ꯂꯥꯛꯑꯦ꯫ ꯑꯗꯨꯅ ꯒꯣꯕꯤꯟꯗꯅ ꯅꯤꯡꯊꯧ ꯑꯣꯏꯔꯒ ꯃꯅꯤꯄꯨꯔꯗ ꯂꯩꯕ ꯃꯇꯝꯗ ꯄꯥꯈꯪꯕ ꯑꯩꯒꯤ ꯃꯁꯛꯁꯦ ꯂꯧꯔꯒ ꯃꯍꯥꯛꯀꯤ ꯐꯤꯖꯦꯠ ꯂꯩꯇꯦꯡꯁꯦ ꯁꯦꯝꯃꯤ ꯑꯃꯁꯨꯡ ꯑꯩꯍꯥꯛꯀꯤ ꯁꯥꯖꯠ ꯂꯧꯔꯒ ꯖꯒꯣꯏ ꯁꯦꯝꯕ ꯇꯥꯛꯄꯤꯔꯝꯃꯤ꯫ ꯑꯗꯨꯗꯒꯤ ꯍꯧꯖꯤꯛ ꯍꯧꯖꯤꯛ ꯒꯣꯕꯤꯟꯗꯅ ꯊꯣꯛꯍꯜꯂꯤꯕ ꯐꯤꯖꯦꯠꯁꯤꯗ ꯄꯥꯈꯪꯕꯒꯤ ꯃꯁꯛ ꯂꯧꯏ꯫ ꯁ꯭ꯔꯤ ꯀ꯭ꯔꯤꯁꯅꯅ ꯊꯣꯛꯍꯜꯂꯤꯕ ꯐꯤꯖꯦꯠ ꯑꯁꯦ ꯃꯍꯥꯛꯀꯤ ꯅꯥꯀꯟꯗ ꯍꯥꯞꯄꯤꯕ, ꯑꯩꯈꯣꯏꯅ ꯄꯥꯏ ꯍꯥꯏꯔꯒ ꯈꯪꯉꯤ꯫ ꯄꯥꯏꯗ ꯍꯥꯞꯄꯤꯕ, ꯃꯥꯡꯗ ꯍꯥꯞꯄꯤꯕ ꯃꯌꯦꯛꯁꯤꯡꯁꯤꯗ ꯑꯩꯈꯣꯏꯒꯤ ꯄꯥꯈꯪꯕꯒꯤ ꯃꯌꯦꯛꯅꯤ ꯍꯥꯏꯗꯅ ꯈꯪꯖꯔꯒ ꯑꯩꯈꯣꯏꯅ ꯍꯥꯞꯆꯔꯤ꯫ ꯑꯗꯨꯒ ꯄꯥꯏ ꯍꯥꯏꯕꯁꯤꯗꯤ, ꯃꯁꯤꯒꯤ ꯐꯤꯖꯦꯠꯁꯤ ꯄꯥꯏ ꯑꯅꯤ ꯌꯥꯜꯂꯤꯁꯤꯗꯤ ꯑꯩꯈꯣꯏꯒꯤ ꯂꯥꯏ ꯍꯔꯥꯎꯕꯗ ꯊꯣꯛꯂꯛꯄ ꯇꯥꯡꯈꯨꯜ ꯍꯥꯏꯅ ꯊꯣꯛꯂꯛꯄꯗꯣ, ꯑꯗꯨꯒꯤ ꯃꯁꯛꯅꯤ ꯄꯥꯏ ꯑꯅꯤꯁꯤꯅ꯫ ꯀꯩꯅꯣꯗ ꯈꯥꯎ ꯑꯅꯤ ꯌꯥꯜꯂꯒ ꯀꯨꯝꯃꯛꯄ ꯍꯥꯏ꯫ ꯑꯗꯨꯅ ꯈꯥꯎꯗꯨꯗ ꯇꯝꯗ ꯂꯩꯕ ꯃꯅꯥꯎꯁꯤꯡꯒꯤ ꯍꯤꯗꯥꯛ ꯂꯥꯡꯊꯛ ꯄꯨꯔꯒ ꯀꯨꯝꯃꯛꯄꯗꯣ, ꯑꯗꯨꯒꯤ ꯃꯁꯛ ꯂꯧꯋꯦꯅ ꯇꯥꯛꯄꯤ꯫ ꯑꯗꯨꯃꯥꯏꯅ ꯁꯅꯥ ꯐꯤꯒꯦ ꯊꯣꯛꯂꯛꯑꯦ꯫ ꯁꯅꯥ ꯐꯤꯒꯦ ꯍꯥꯏꯕꯗꯤ ꯅꯨꯃꯤꯠꯀꯤ ꯃꯁꯛ ꯍꯥꯏꯕꯗꯤ ꯑꯃ, ꯑꯗꯨꯒꯤ ꯃꯌꯥꯝ ꯑꯃ ꯂꯩꯈ꯭ꯔꯦ꯫ ꯃꯗꯨ ꯊꯝꯖꯔꯒ, ꯑꯗꯨꯃꯥꯏꯅ ꯇꯧ ꯍꯥꯏꯅꯕꯗꯒꯤ ꯎꯔꯨꯞ ꯍꯥꯏꯕꯗꯨꯁꯨ ꯂꯨꯞꯈ꯭ꯔ ꯃꯇꯨꯡꯗ ꯑꯥꯔꯇꯤ ꯍꯥꯏꯕꯁꯤꯗ ꯎ ꯑꯁꯤ ꯐꯥꯎꯒꯠꯂꯦ ꯍꯥꯏꯗꯅ ꯑꯥꯔꯇꯤ ꯀꯠꯂꯦ꯫ ꯑꯗꯨꯗꯒꯤ ꯎ ꯑꯗꯨ ꯄꯨꯔꯛꯂꯒ ꯑꯩꯈꯣꯏꯒꯤ ꯀꯥꯟꯆꯤꯄꯨꯔꯒꯤ ꯀꯣꯅꯨꯡꯗ ꯏꯕꯨꯡꯉꯣꯁꯦ ꯅꯤꯔꯨꯄꯣꯟ ꯇꯧꯔꯦ꯫ ꯑꯗꯨꯒ ꯔꯥꯁ ꯂꯤꯂꯥ ꯀꯠꯄ ꯍꯧꯈꯤ꯫ ꯑꯍꯥꯟꯕꯗ ꯚꯩꯒ꯭ꯌꯆꯟꯗ꯭ꯔꯒꯤ ꯃꯆꯥꯅꯨꯄꯤ ꯕꯤꯃꯥꯕꯇꯤꯅ ꯔꯥꯙꯥ ꯁꯥꯈꯤ꯫ ꯃꯊꯪꯗ ꯑꯩꯈꯣꯏꯒꯤ ꯑꯁꯥꯕ ꯏꯕꯦꯝꯃ ꯔꯥꯁꯦꯁ꯭ꯋꯔꯤꯁꯦ ꯀꯣꯟꯅ ꯍꯥꯞꯆꯤꯟꯈꯤꯕꯅꯤ꯫ ꯁꯨꯃꯥꯏꯅ ꯇꯥꯛꯄꯤꯔꯝꯃꯤ꯫ ꯑꯗꯨꯃꯥꯏꯅ ꯇꯧꯗꯅ ꯖꯥꯄꯥ ꯐꯤꯖꯦꯠ ꯑꯁꯦ ꯑꯩꯈꯣꯏꯒꯤ ꯕꯣꯔꯁꯥꯏ ꯑꯣꯡꯕꯤ ꯁꯅꯥꯇꯣꯝꯕꯤꯒꯤ ꯍꯥꯛꯇꯛꯇ ꯍꯧꯗꯣꯛꯈꯤ꯫ ꯑꯗꯨꯒ ꯖꯄꯥ ꯐꯤꯖꯦꯠ ꯍꯥꯏꯕꯁꯤ ꯑꯩꯈꯣꯏꯒꯤ ꯂꯥꯏꯕꯛꯇ ꯑꯃ ꯇꯥꯔꯤꯁꯤꯅ ꯃꯌꯥꯡꯗꯒꯤ ꯂꯧꯕꯅꯤ꯫ ꯑꯩꯈꯣꯏꯒꯤ ꯃꯗꯨ ꯇꯥꯛꯅꯅꯕ ꯑꯩꯅ ꯃꯅꯨꯡꯗ ꯄꯣꯠꯂꯣꯏ ꯁꯦꯠꯄꯤ ꯑꯃ ꯊꯥꯗꯣꯔꯛꯇ꯭ꯔꯦ꯫ ꯑꯗꯨ ꯑꯩ ꯚꯥꯞꯅ ꯑꯗꯨꯝ ꯍꯥꯏꯖꯔꯒꯦ꯫ ꯑꯗꯨꯅ ꯃꯥꯡꯗ ꯇꯥꯔꯤꯁꯦ ꯖꯄꯥ ꯐꯤꯖꯦꯠ ꯍꯥꯏꯕ꯫ ꯑꯗ ꯃꯁꯤ ꯈꯛꯇꯅꯤ ꯑꯩꯈꯣꯏꯅ ꯃꯄꯥꯟ ꯂꯝ ꯃꯌꯥꯡꯗꯒꯤ ꯂꯧꯔꯤꯁꯦ꯫ ꯑꯗꯒꯤ ꯅꯥ ꯑꯅꯤꯗ ꯍꯥꯞꯄꯤꯁꯦ, ꯁꯤꯅ ꯅꯥꯄꯖꯠ, ꯅꯥ ꯑꯅꯤꯗ ꯆꯤꯡꯈꯠꯂꯤꯕꯁꯦ꯫ ꯑꯗꯨꯒ ꯇꯨꯡꯗ ꯍꯥꯞꯄꯤꯁꯤꯗꯤ ꯑꯩꯈꯣꯏꯒꯤ ꯃꯩꯇꯩꯒꯤ ꯂꯥꯏ ꯍꯔꯥꯎꯕꯗ ꯏꯃꯥ ꯃꯥꯏꯕꯤ ꯑꯃꯁꯨꯡ ꯃꯧꯁꯤꯡꯅ ꯁꯝꯖꯤꯗ ꯂꯩ ꯌꯥꯝꯅ ꯊꯦꯠꯄ, ꯁꯝꯖꯤꯒꯤ ꯑꯀꯣꯏꯕꯗ ꯊꯦꯠꯄ, ꯑꯗꯨꯒ ꯁꯝꯖꯤꯗ ꯅꯝꯗꯨꯅ ꯊꯦꯠꯄ, ꯑꯗꯨꯒꯤ ꯃꯃꯤꯡ ꯀꯌꯥꯃꯨꯛ ꯂꯧꯋꯤ꯫ ꯁꯝꯖꯤꯗ ꯊꯦꯠꯂꯤꯁꯤꯅ ꯑꯩꯈꯣꯏ ꯁꯝꯖꯤ ꯊꯦꯠ ꯀꯧꯏ꯫ ꯑꯗꯨꯒ ꯁꯝꯖꯤ ꯑꯄꯥꯛꯄꯁꯤꯗ ꯀꯣꯏꯅ ꯑꯃꯨꯛ ꯍꯥꯞꯄꯤꯁꯤꯅ ꯁꯝꯖꯤ ꯅꯝ ꯍꯥꯏꯅ ꯑꯩꯈꯣꯏꯒꯤꯁꯨ ꯑꯗꯨ ꯑꯉꯥꯡ ꯄꯣꯠꯂꯣꯏ ꯁꯦꯠꯄꯤꯗꯣ ꯊꯣꯛꯂꯛꯑꯗꯤ ꯃꯌꯥꯝ ꯃꯃꯥꯡꯗ ꯁꯤꯅ ꯑꯗꯨ ꯀꯧꯏ, ꯁꯤꯅ ꯑꯗꯥ ꯀꯧꯏꯗꯣ ꯍꯥꯏꯕꯗꯣ ꯇꯥꯛꯄꯗꯣ ꯅꯨꯡꯉꯥꯏꯒꯗꯕꯅꯤ꯫ ꯑꯗꯨꯕꯨ ꯃꯣꯏꯅ ꯃꯇꯝꯁꯦ ꯊꯦꯡꯖꯤꯜꯂꯛꯄꯅꯤꯅ ꯑꯗꯨ ꯉꯥꯏꯕ ꯌꯥꯗꯕꯅꯤꯅ ꯑꯩꯅ ꯁꯨꯝ ꯋꯥꯅ ꯑꯩꯅ ꯁꯨꯝ ꯍꯥꯏꯖꯔꯤ꯫ ꯑꯗꯨꯃꯥꯏꯅ ꯇꯧꯗꯅ ꯖꯄꯥ ꯐꯤꯖꯦꯠ, ꯀꯨꯔꯥꯛ ꯄꯥꯏꯕꯤ, ꯑꯗꯨꯒ ꯒꯣꯄꯤꯁꯤꯡꯁꯤ ꯃꯧꯅꯤ ꯍꯥꯏꯕꯒꯤ ꯋꯥꯈꯜꯂꯣꯟꯗ ꯏꯟꯅꯐꯤ ꯃꯄꯨꯝꯅ ꯁꯨꯃꯥꯏꯅ ꯌꯦꯠꯂꯣꯝꯗꯒꯤ, ꯑꯣꯏꯔꯣꯝꯗꯒꯤ ꯂꯥꯛꯑꯒ ꯌꯦꯠꯂꯣꯝꯗ ꯊꯥꯗꯔꯒ ꯃꯥꯡꯒꯨꯝꯕ ꯑꯃ ꯆꯠꯅꯕꯤꯅ, ꯑꯗꯨꯒ ꯀꯣꯛ ꯈꯨꯝꯃꯛꯄ, ꯈꯣꯛꯇꯨꯝꯕꯤꯗꯅ ꯃꯥꯏ ꯈꯨꯝꯕ, ꯑꯗꯨꯒ ꯖꯄꯥ ꯐꯤꯖꯦꯠꯇꯅ ꯂꯨꯈꯝꯗ ꯀꯣꯛ ꯑꯣꯏꯅ ꯈꯨꯝꯕ, ꯑꯅꯤꯁꯤ ꯈꯦꯠꯅꯕꯒꯤ ꯃꯁꯛꯁꯤ ꯂꯩꯔꯤꯁꯦ꯫ ꯑꯗꯨꯒ ꯄꯣꯠꯂꯣꯏꯒꯤꯗꯤ ꯆꯞ ꯃꯥꯟꯅꯩ꯫ ꯍꯥꯟꯅꯒꯤ ꯄꯣꯠꯂꯣꯏꯗꯨ, ꯏꯕꯦꯝꯃ ꯔꯥꯙꯤꯀꯥ ꯑꯃꯁꯨꯡ ꯕ꯭ꯔꯤꯟꯗꯥ ꯁꯥꯕꯤꯒꯤ ꯑꯁꯪꯕ, ꯒꯣꯕꯤꯟꯗꯅ ꯕ꯭ꯔꯤꯟꯗꯥ ꯁꯥꯕꯤꯅ ꯑꯁꯪꯕ ꯊꯣꯟꯕ, ꯑꯗꯨꯒ ꯈꯨꯜꯂꯛꯇꯗꯤ ꯑꯉꯥꯡꯕꯁꯨ ꯁꯦꯠꯅꯩ, ꯑꯁꯪꯕꯁꯨ ꯁꯦꯠꯅꯩ꯫ ꯑꯗꯨꯒ ꯏꯕꯦꯝꯃ ꯔꯥꯙꯤꯀꯥꯅ ꯑꯁꯪꯕ ꯊꯣꯟꯕ, ꯑꯗ ꯏꯕꯦꯝꯃ ꯔꯥꯙꯤꯀꯥꯅ ꯑꯁꯪꯕ ꯊꯣꯟꯕꯒꯤ ꯃꯔꯝꯗꯤ ꯏꯕꯦꯝꯃ ꯔꯥꯙꯤꯀꯥꯁꯦ ꯑꯩꯈꯣꯏꯒꯤ ꯒꯧꯔ ꯙꯔꯃꯒꯤ ꯂꯩꯔꯤꯕ ꯕ꯭ꯔꯥꯍꯃꯟ ꯕꯩꯁꯅꯕꯁꯤꯡꯅ ꯃꯥꯂꯦꯝ ꯏꯃꯥꯅꯤ ꯍꯥꯏꯅ ꯇꯥꯛꯄꯤꯌꯦ꯫ ꯃꯥꯂꯦꯝ ꯏꯃꯥ ꯍꯥꯏꯕꯁꯤ ꯑꯁꯪꯕꯅ ꯂꯩꯇꯦꯡꯉꯤ ꯍꯥꯏꯕꯒꯤ ꯚꯥꯕꯇ ꯏꯕꯦꯝꯃ ꯔꯥꯙꯤꯀꯥꯁꯦ ꯑꯁꯪꯕ ꯊꯣꯜꯂꯤ꯫ ꯑꯗꯨꯒ ꯐꯨꯔꯤꯠꯅ ꯑꯉꯥꯡꯕ ꯑꯃ ꯂꯤꯠꯄ꯫ ꯑꯗ ꯏꯕꯦꯝꯃ ꯔꯥꯙꯤꯀꯥꯅ ꯄꯣꯠꯂꯣꯏꯗ ꯑꯁꯪꯕ ꯊꯣꯜꯂꯒ ꯐꯨꯔꯤꯠꯅ ꯑꯉꯥꯡꯕ ꯑꯃꯨꯛ ꯂꯤꯠꯂꯤꯁꯤꯅ ꯕꯦꯝꯃ ꯔꯥꯙꯤꯀꯥꯁꯦ ꯀꯥꯂꯤꯒꯤ ꯁꯛꯇꯤꯁꯨ ꯑꯣꯏꯕ꯫ ꯑꯗꯣ ꯃꯥꯒꯤ ꯂꯨꯞꯁꯤꯗꯤ ꯌꯥꯝ, ꯑꯗ ꯀꯥꯂꯤ ꯁꯛꯇꯤꯒꯤ ꯃꯆꯦꯠ ꯑꯃ, ꯐꯨꯔꯤꯠ ꯑꯃ ꯂꯤꯠꯄ, ꯑꯗꯨꯒ ꯃꯥꯂꯦꯝ ꯏꯃꯥꯒꯤ ꯃꯁꯛ ꯑꯃꯗ ꯑꯁꯪꯕ ꯑꯃ ꯊꯣꯟꯕ, ꯁꯤꯒꯤ ꯋꯥꯈꯜꯂꯣꯟꯅꯦꯅ ꯃꯆꯨꯒꯤ ꯃꯥꯟꯅꯕ ꯃꯥꯟꯅꯗꯕꯗ ꯇꯥꯛꯄꯤꯔꯝꯃꯤ ꯑꯣꯖꯥꯁꯤꯡꯁꯤꯅ꯫ ꯑꯗꯨꯒ ꯑꯁꯇ ꯁꯈꯤ ꯍꯥꯏꯕꯁꯦ, ꯁꯈꯤ ꯅꯤꯄꯥꯟꯁꯦ ꯃꯍꯥꯛ ꯃꯍꯥꯛꯀꯤ ꯃꯆꯨ ꯂꯣꯏ ꯂꯩ꯫ ꯑꯗꯨꯕꯨ ꯑꯩꯈꯣꯏꯒꯤ ꯃꯩꯇꯩꯒꯤ ꯒꯨꯔꯨꯁꯤꯡꯅ ꯁꯈꯤ ꯅꯤꯄꯥꯟꯒꯤ ꯃꯆꯨꯁꯦ ꯇꯣꯛꯊꯣꯛꯑꯒ ꯏꯕꯦꯝꯃ ꯔꯥꯙꯤꯀꯥ ꯈꯛꯇꯪ ꯑꯁꯪꯕ ꯁꯦꯠꯂꯒ ꯑꯇꯩꯗꯤ ꯄꯣꯠꯂꯣꯏꯁꯦ ꯑꯉꯥꯡꯕ ꯉꯥꯛꯇ ꯁꯦꯠꯂꯝꯃꯤ꯫ ꯄꯣꯠꯂꯣꯏ ꯑꯉꯥꯡꯕ, ꯐꯨꯔꯤꯠ ꯑꯁꯪꯕ, ꯑꯗꯨꯒ ꯏꯅꯐꯤ ꯑꯉꯧꯕ ꯅꯠꯇ꯭ꯔꯒ ꯏꯅꯐꯤ ꯂꯥꯏꯠ ꯄꯤꯡ꯫ ꯄꯣꯠꯂꯣꯏ ꯑꯉꯥꯡꯕ ꯒꯣꯄꯤꯁꯤ ꯑꯁꯇ ꯁꯈꯤꯒꯤ ꯃꯆꯨ ꯇꯣꯛꯊꯣꯛꯑꯒ ꯒꯣꯄꯤꯁꯤꯡꯅ ꯄꯣꯠꯂꯣꯏ ꯑꯉꯥꯡꯕ ꯁꯦꯠꯂꯝꯕꯗꯨꯒꯤ ꯃꯇꯨꯡ ꯏꯟꯅ ꯑꯩꯈꯣꯏ ꯍꯧꯖꯤꯛ ꯍꯧꯖꯤꯛ ꯃꯩꯇꯩꯒꯤ ꯆꯠꯅꯕꯤ ꯑꯣꯏꯅ ꯂꯨꯍꯣꯡꯕꯗ ꯁꯦꯠꯂꯤꯕ ꯄꯣꯠꯂꯣꯏ ꯑꯁꯦ ꯑꯉꯥꯡꯕ ꯑꯣꯏꯅ ꯑꯗꯨꯝ ꯁꯦꯠꯂꯤ꯫ ꯑꯗꯨꯅ ꯑꯩꯈꯣꯏ ꯍꯧꯖꯤꯛ ꯍꯧꯖꯤꯛ ꯃꯈꯥ ꯇꯥꯔꯛꯄ ꯃꯩꯇꯩꯒꯤ ꯂꯨꯍꯣꯡꯕꯗ ꯁꯦꯠꯂꯤꯕ ꯐꯤꯖꯦꯠ ꯑꯁꯤ, ꯐꯤꯖꯦꯠꯀꯤ ꯃꯆꯨꯁꯦ ꯑꯩꯈꯣꯏꯅ ꯂꯥꯏ ꯍꯔꯥꯎꯕꯗ ꯁꯦꯠꯂꯤꯕ ꯃꯆꯨꯗꯨꯗꯒꯤ ꯂꯧꯕꯅꯤ꯫ ꯂꯥꯏ ꯍꯔꯥꯎꯕꯗ ꯁꯦꯠꯄꯗ ꯅꯨꯄꯤꯅ ꯊꯝꯕꯥꯜ ꯃꯆꯨ ꯐꯅꯦꯛ, ꯐꯨꯔꯤꯠ ꯑꯁꯪꯕ, ꯐꯝꯆꯦꯠꯇ ꯑꯉꯧꯕ꯫ ꯑꯗ ꯊꯝꯕꯥꯜ ꯃꯆꯨ ꯐꯅꯦꯛꯇꯨꯒꯤ ꯃꯍꯨꯠꯇ ꯄꯣꯠꯂꯣꯏꯗ ꯑꯉꯥꯡꯕ ꯑꯃꯁꯨꯡ ꯂꯥꯏ ꯍꯔꯥꯎꯕꯒꯤ ꯇꯨꯡꯗ ꯀꯤꯔꯤꯕ, ꯅꯤꯡ ꯈꯨꯝꯃꯒ ꯀꯤꯔꯤꯕ ꯍꯔꯥꯎ ꯐꯤꯗꯨꯒꯤ ꯃꯆꯨꯗꯨꯅ ꯏꯅꯐꯤ ꯑꯉꯧꯕ꯫ ꯐꯤꯖꯦꯠ ꯂꯩꯇꯦꯡꯒꯤ ꯃꯔꯝꯗ ꯃꯔꯤꯛ ꯆꯨꯝꯅ ꯊꯝꯕꯤꯔꯝꯂꯤꯕ ꯑꯣꯖꯥ ꯏꯕꯨꯡꯉꯣꯕꯨ ꯍꯥꯏꯅꯤꯡꯉꯥꯏ ꯂꯩꯇꯅ ꯀꯣꯛꯅꯣꯅ ꯏꯀꯥꯏ ꯈꯨꯝꯅꯕ ꯎꯠꯆꯔꯤ꯫ ꯃꯊꯪ ꯑꯁꯤꯗꯤ ꯉꯁꯤꯒꯤ ꯑꯩꯈꯣꯏꯒꯤ ꯐꯪꯁꯟ ꯑꯁꯤꯒꯤ ꯊꯋꯥꯏ ꯍꯥꯞꯄꯤꯔꯤꯕ ꯃꯤꯡ ꯑꯣꯏꯅ ꯍꯪꯒꯠꯆꯔꯤ꯫ ꯏꯀꯥꯏ ꯈꯨꯝꯅꯖꯔꯤꯕꯤ ꯏꯃꯥ ꯏꯕꯦꯝꯃ ꯂꯨꯀ꯭ꯔꯥꯝ ꯃꯪꯂꯦꯝꯕꯤ ꯗꯦꯕꯤ, State Awardee, Visiting Guru, Jain Manipuri Dance Academy, Imphal, ꯑꯣꯖꯥ ꯏꯕꯦꯝꯃꯗꯒꯤ ꯋꯥꯍꯩ ꯈꯔ ꯑꯃꯨꯛ ꯃꯌꯥꯝꯅ ꯇꯥꯃꯤꯟꯅꯁꯤ ꯍꯥꯏꯅ ꯑꯣꯖꯥꯕꯨ ꯅꯣꯜꯂꯨꯛꯅ ꯅꯤꯡꯁꯤꯡꯖꯔꯤ꯫ ꯉꯁꯤ ꯌꯥꯏꯐꯔꯕ ꯅꯨꯃꯤꯠ ꯑꯁꯤꯗ ꯏꯕꯦꯝꯃ ꯀꯨꯟꯖꯂꯇꯥꯅ ꯏꯕꯦꯝꯃꯁꯤꯅ ꯂꯥꯡꯖꯕ ꯁꯪꯁꯊꯥꯟꯒꯤꯗꯃꯛꯇ ꯁ꯭ꯔꯤ ꯅꯤꯇ꯭ꯌꯥꯅꯟꯗ ꯃꯥꯟꯗꯣꯞ ꯐꯖꯔꯕ ꯃꯟꯗꯤꯔ ꯑꯁꯤꯗ ꯃꯌꯥꯝ ꯄꯨꯝꯅꯃꯛ ꯄꯨꯟꯕꯤꯗꯨꯅ, ꯑꯣꯖꯥ ꯒꯨꯔꯨꯁꯤꯡ ꯂꯦꯡꯁꯤꯟꯕꯤꯗꯨꯅ, ꯑꯉꯝ ꯑꯊꯧ ꯄꯨꯝꯅꯃꯛ ꯂꯦꯡꯁꯤꯟꯕꯤꯗꯨꯅ, ꯚꯥꯕꯣꯛꯅꯆꯤꯡꯕ ꯄꯨꯝꯅꯃꯛꯅ ꯇꯤꯟꯕꯤꯗꯨꯅ, ꯔꯥꯁ, ꯅꯤꯇ꯭ꯌ ꯔꯥꯁ ꯑꯃꯈꯛ ꯆꯠꯂꯗꯧꯔꯤ꯫ ꯅꯤꯇ꯭ꯌ ꯔꯥꯁ ꯍꯥꯏꯕꯁꯦ ꯏꯀꯠ ꯀꯠꯅꯈꯤꯗ꯭ꯔꯦ꯫ ꯍꯧꯖꯤꯛꯇꯤ ꯒꯣꯕꯤꯟꯗꯒꯤ ꯕꯁꯟꯇ ꯔꯥꯁ, ꯃꯍꯥꯔꯥꯁ, ꯀꯨꯟꯖ ꯔꯥꯁ ꯑꯁꯤꯕꯨꯗꯤ ꯇꯠꯇꯅ ꯑꯗꯨꯝ ꯀꯠꯂꯦ꯫ ꯅꯤꯇ꯭ꯌ ꯔꯥꯁꯁꯤꯗꯤ ꯀꯌꯥ ꯇꯣꯏꯅ ꯀꯠꯈꯤꯗ꯭ꯔꯦ꯫ ꯑꯗꯨꯕꯨ ꯏꯕꯦꯝꯃꯅ ꯀꯠꯂꯤꯕꯁꯤ ꯌꯥꯝꯅ ꯂꯥꯏꯕꯛ ꯐꯕꯅꯤ, ꯌꯥꯝꯅ ꯐꯈ꯭ꯔꯦ, ꯅꯨꯡꯉꯥꯏꯈ꯭ꯔꯦ꯫ ꯑꯗꯨꯅ ꯑꯩꯗꯤ ꯊꯣꯏꯗꯣꯛꯅ ꯉꯥꯡꯕꯁꯨ ꯍꯩꯖꯗꯦ꯫ ꯏꯕꯦꯝꯃꯅꯁꯨ ꯃꯇꯝ ꯑꯁꯤꯗ ꯅꯨꯃꯤꯠ 45ꯅꯤ ꯆꯨꯞꯅ ꯋꯥꯛꯁꯣꯞ ꯑꯁꯦ ꯆꯠꯊꯔꯛꯇꯨꯅ ꯂꯩꯀꯥꯏꯁꯤꯗ ꯂꯩꯔꯤꯕ, ꯂꯝꯗꯝ ꯑꯁꯤꯗ ꯂꯩꯔꯤꯕ ꯑꯉꯥꯡꯁꯤꯡ ꯄꯨꯝꯅꯃꯛ ꯃꯐꯝ ꯑꯁꯤꯗ ꯑꯐꯕ ꯂꯝꯕꯤꯗ ꯂꯝꯖꯤꯡꯗꯨꯅ, ꯏꯁꯣꯔꯒꯤ ꯂꯝꯕꯤꯗ ꯂꯝꯖꯤꯡꯗꯨꯅ ꯃꯈꯣꯏꯕꯨ ꯍꯩꯁꯤꯡꯅꯅꯕꯁꯨ ꯑꯣꯏꯕ, ꯂꯥꯏꯒꯤ ꯊꯧꯔꯝꯁꯨ ꯑꯣꯏꯕ, ꯗꯥꯟꯁ ꯀꯣꯂꯦꯖꯇ ꯇꯝꯃꯝꯕ ꯏꯅꯥꯎꯕꯤ ꯍꯣꯏ, ꯁꯨꯕ ꯑꯃ ꯃꯃꯤꯡ ꯀꯥꯎꯊꯣꯛꯈ꯭ꯔꯦ, ꯕꯤꯖꯌꯥ ꯍꯣꯏ ꯀꯔꯤ ꯍꯣꯏ ꯇꯝꯃꯝꯗꯅ ꯄꯨꯝꯅꯃꯛ ꯇꯧꯔꯒ ꯂꯥꯡꯗꯅ ꯁꯤꯟꯗꯅ ꯏꯆꯥꯁꯤꯡꯅ ꯍꯣꯠꯅꯔꯤꯁꯦ ꯌꯥꯝꯅ ꯐꯩ, ꯌꯥꯝ ꯅꯨꯡꯉꯥꯏ, ꯌꯥꯝ ꯅꯨꯡꯁꯤ꯫ ꯑꯗꯣ ꯑꯩꯈꯣꯏꯕꯨ ꯁꯤꯗ ꯐꯝꯕꯁꯦ ꯌꯥꯎꯖꯧ ꯍꯥꯏꯗꯅ ꯇꯥꯛꯄꯤꯔꯛꯄꯗꯒꯤ ꯑꯩꯈꯣꯏ ꯌꯥꯎꯖꯕ ꯐꯪꯖꯕꯅꯤ꯫ ꯌꯥꯝ ꯅꯨꯡꯁꯤ, ꯌꯥꯝ ꯅꯨꯡꯉꯥꯏꯖꯩ꯫ ꯑꯗꯨꯅ ꯃꯇꯝ ꯄꯨꯝꯅꯃꯛꯇ ꯅꯤꯇ꯭ꯌ ꯔꯥꯁ ꯍꯥꯏꯕꯁꯦ ꯌꯦꯡꯕꯁꯤ ꯄꯨꯝꯅꯃꯛꯅ ꯊꯋꯥꯏ ꯌꯥꯎꯅ ꯏꯁꯣꯔꯒꯤ ꯁꯦꯕꯥꯅꯤ ꯈꯟꯗꯨꯅ ꯌꯦꯡꯕꯤꯗꯨꯅ ꯑꯐꯕ ꯑꯣꯏꯅꯅꯕ ꯄꯤꯅꯕꯤꯗꯨꯅ ꯆꯥꯎꯈꯠꯄ ꯑꯣꯏꯔꯁꯅꯨ꯫ ꯀꯨꯟꯖ ꯔꯥꯁꯁꯤ ꯀꯠꯄ, ꯅꯤꯇ꯭ꯌ ꯔꯥꯁꯁꯤ ꯀꯠꯄꯗꯒꯤ ꯑꯐꯕꯗ ꯑꯣꯏꯔꯁꯅꯨ꯫ ꯀꯨꯟꯖꯂꯇꯥꯁꯨ ꯃꯇꯥꯡ ꯑꯁꯤꯗ ꯑꯗꯨꯝ ꯂꯣꯏꯁꯤꯟꯖꯔꯒꯦ꯫ ꯈꯨꯔꯨꯝꯖꯔꯤ꯫ ꯏꯕꯦꯝꯃꯅ ꯀꯛꯆꯤꯡ ꯃꯥꯏꯀꯩꯗ ꯂꯦꯡꯕꯤꯔꯛꯇꯨꯅ ꯉꯁꯤꯒꯤ ꯑꯁꯤꯒꯨꯝꯂꯕ ꯀꯨꯟꯖꯂꯇꯥ Dance Performing and Research Centre ꯀꯛꯆꯤꯡ ꯋꯥꯏꯔꯤꯒꯤ ꯁꯤꯟꯖꯔꯤꯕ ꯅꯤꯇ꯭ꯌꯥꯅꯟꯗ ꯃꯟꯗꯤꯔꯗ ꯅꯤꯇ꯭ꯌꯔꯥꯁ ꯖꯒꯣꯏ ꯀꯠꯆꯕꯒꯤ ꯇꯥꯟꯖꯥ ꯑꯁꯤꯗ ꯋꯥꯍꯩ ꯈꯔ ꯊꯝꯕꯤꯔꯝꯕꯕꯨ ꯏꯃꯥ ꯏꯕꯦꯝꯃꯕꯨ ꯁꯤꯟꯖ ꯂꯥꯡꯖꯔꯤꯕꯒꯤ ꯃꯥꯏꯀꯩꯗꯒꯤ ꯍꯥꯏꯅꯤꯡꯉꯥꯏ ꯂꯩꯇꯅ ꯅꯣꯂꯨꯛꯅ ꯏꯀꯣꯛ ꯅꯣꯟꯅ ꯈꯨꯔꯨꯝꯖꯔꯤ꯫ ꯂꯣꯏꯅꯅ ꯃꯊꯪ ꯑꯁꯤꯗꯤ ꯑꯃꯨꯛ ꯑꯩꯈꯣꯏꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯑꯣꯖꯥ ꯏꯕꯨꯡꯉꯣ ꯃꯤꯡ ꯑꯣꯏꯅ ꯍꯪꯒꯠꯆꯔꯤ꯫ ꯕ꯭ꯔꯖꯕꯥꯁꯤꯃꯌꯨꯝ ꯒꯣꯄꯥꯜ ꯁꯔꯃ, State Awardee, Visiting Guru, Jain Manipur Dance Academy, Imphal, ꯑꯣꯖꯥ ꯏꯕꯨꯡꯉꯣꯅ ꯋꯥꯍꯩ ꯈꯔ ꯑꯃꯨꯛ ꯊꯝꯕꯤꯅꯕ ꯅꯣꯂꯨꯛꯅ ꯅꯤꯡꯁꯤꯡꯖꯔꯤ꯫ ꯍꯔꯦ ꯀ꯭ꯔꯤꯁꯅ꯫ ꯑꯍꯥꯟꯕꯃꯛꯇꯗ ꯅꯤꯇꯥꯏꯅꯟꯗ ꯏꯕꯨꯡꯉꯣꯕꯨ ꯈꯨꯔꯨꯝꯖꯔꯤ ꯍꯟꯅ ꯍꯟꯅ꯫ ꯑꯗꯨꯒ ꯉꯁꯤꯒꯤ ꯌꯥꯝꯂꯕ, ꯃꯃꯜ ꯌꯥꯝꯂꯕ ꯅꯨꯃꯤꯠ ꯑꯁꯤꯗ ꯅꯨꯃꯤꯠ 45ꯅꯤ ꯆꯠꯊꯖꯔꯛꯄ ꯑꯁꯤꯒꯨꯝꯂꯕ ꯀꯨꯟꯖꯂꯇꯥ, ꯑꯁꯤꯒꯨꯝꯕ ꯀꯨꯟꯖꯂꯇꯥ Dance Performing and Research Centreꯅ ꯁꯤꯜ ꯂꯥꯡꯗꯨꯅ ꯅꯤꯇ꯭ꯌꯔꯥꯁꯀꯤ ꯑꯃ ꯑꯩꯈꯣꯏꯒꯤ ꯅꯤꯇꯥꯏꯅꯟꯗ ꯃꯥꯟꯗꯣꯞꯇ ꯀꯛꯆꯤꯡ ꯋꯥꯏꯔꯤꯁꯤꯗ ꯀꯠꯀꯗꯧꯔꯤꯕ ꯁꯤꯒꯤ ꯃꯃꯜ ꯌꯥꯝꯕ ꯅꯨꯃꯤꯠ ꯑꯁꯤꯗ ꯑꯩꯈꯣꯏꯕꯨ ꯁꯤꯒꯨꯝꯕ ꯐꯪꯁꯟ ꯑꯁꯤꯗ ꯌꯥꯎꯕꯤꯌꯨ ꯍꯥꯏꯗꯨꯅ ꯃꯌꯥꯝꯅ ꯍꯥꯏꯕꯤꯔꯛꯄꯁꯤ ꯉꯁꯤ ꯃꯃꯜ ꯌꯥꯝꯃꯕ ꯚꯤꯖꯤꯇꯤꯡ ꯒꯨꯔꯨ ꯑꯣꯏꯔꯤꯕ ꯏꯃꯥ ꯂꯨꯀ꯭ꯔꯥꯝ ꯃꯪꯂꯦꯝꯕꯤ, ꯃꯤꯡ ꯑꯣꯏꯅ ꯄꯟꯖꯔꯕꯗ Kh. Brajamohan ꯁꯤꯡꯍ ꯁ꯭ꯀꯣꯂꯔ, ꯑꯩꯈꯣꯏꯕꯨ ꯇꯥꯛꯄꯤ ꯇꯝꯕꯤꯔꯤꯕ ꯑꯣꯖꯥ, ꯑꯩꯈꯣꯏ ꯃꯤꯡ ꯑꯣꯏꯅ ꯄꯟꯖꯔꯕꯗ ꯑꯣꯖꯥ, ꯀꯩꯅꯣ, ꯒꯣꯗꯥꯙꯣꯔ, ꯑꯣꯖꯥ, ꯑꯩꯈꯣꯏꯒꯤ ꯑꯣꯖꯥ ꯇꯦꯝꯕ, ꯁꯤ ꯅꯁꯨ ꯃꯌꯥꯏ ꯇꯥꯡꯕꯟꯗ ꯂꯦꯡꯁꯤꯟꯗꯨꯅ ꯉꯁꯤꯒꯤ ꯁꯤꯗ ꯃꯃꯜ ꯌꯥꯝꯃꯕ ꯁꯤꯗ ꯌꯥꯎꯕꯤꯔꯤꯁꯤꯗ ꯍꯟꯅ ꯍꯟꯅ ꯅꯣꯂꯨꯛꯅ ꯈꯨꯔꯨꯝꯖꯔꯤ꯫ ꯑꯗꯨꯒ ꯉꯁꯤ ꯀꯨꯟꯖꯂꯇꯥ Dance Performing and Research Centreꯅ ꯁꯤꯜ ꯂꯥꯡꯗꯨꯅ ꯅꯨꯃꯤꯠ 45 ꯆꯠꯊꯔꯛꯄ ꯑꯁꯤꯒꯨꯝꯂꯕ ꯅꯤꯇ꯭ꯌꯔꯥꯁ ꯍꯥꯏꯁꯦ ꯃꯃꯜ ꯌꯥꯝꯈ꯭ꯔꯕ ꯖꯥꯠꯅꯤ꯫ ꯍꯥꯏꯔꯤꯕ ꯑꯁꯤꯒꯨꯝꯕ ꯁꯪꯁꯊꯥꯟ ꯑꯁꯤꯅ ꯅꯤꯇ꯭ꯌꯔꯥꯁ ꯑꯃ ꯄꯨꯊꯣꯛꯇꯅ ꯉꯁꯤ ꯁꯥꯟꯅꯗꯧꯔꯤꯕꯁꯤꯒꯤ ꯃꯃꯜꯁꯦ ꯌꯥꯝꯃꯤ꯫ ꯑꯩ ꯏꯝꯐꯥꯜꯗ ꯖꯒꯣꯏꯁꯤ ꯃꯥꯟꯗꯣꯞ ꯈꯨꯗꯤꯡꯒꯤ ꯍꯟꯗꯛꯁꯨ ꯑꯩ ꯁꯤꯗ ꯀꯨꯟꯖꯂꯇꯥꯒꯤ ꯕꯁꯟꯇꯔꯥꯁꯁꯨ ꯑꯩꯅ ꯇꯝꯖꯔꯤ꯫ ꯑꯗꯨꯒ ꯏꯝꯐꯥꯜꯗꯁꯨ ꯑꯌꯥꯝꯕ ꯅꯤꯇꯔꯥꯁ ꯀꯔꯤ ꯀꯔꯤ ꯃꯥꯟꯗꯣꯞꯁꯦ ꯑꯌꯥꯝꯕ ꯑꯩ ꯄꯨꯏ꯫ ꯑꯗꯣ ꯁꯥꯄꯝ ꯂꯩꯔꯛ ꯒꯣꯄꯥꯜ ꯗꯦꯕ ꯍꯥꯏꯅ ꯑꯃꯈꯛ ꯂꯩꯌꯦ꯫ ꯍꯥꯏꯔꯤꯕ ꯒꯣꯄꯥꯜ ꯗꯦꯕꯁꯦ ꯍꯔꯤꯕꯣꯞ ꯅꯨꯃꯤꯠꯇ ꯅꯤꯇꯔꯥꯁꯁꯦ ꯑꯃꯨꯛ ꯁꯥꯟꯅꯔ ꯇꯣꯛꯑꯦ꯫ ꯀꯩꯁꯨ ꯑꯇꯩꯗ ꯁꯥꯟꯅꯗꯦ꯫ ꯑꯗꯩꯗꯤ ꯑꯩꯈꯣꯏꯅ ꯑꯃꯨꯛ ꯈꯔ ꯈꯣꯝꯒꯠꯂꯒ ꯅꯕꯗꯤꯞꯇ ꯌꯥꯎꯁꯪꯒꯤ ꯃꯇꯝꯗ ꯅꯤꯇꯔꯥꯁꯁꯦ ꯀꯠꯂꯤ꯫ ꯑꯗꯨꯒ ꯃꯅꯤꯄꯨꯔꯗꯗꯤ ꯅꯤꯇꯔꯥꯁꯁꯤ ꯀꯠꯄ ꯃꯐꯝꯁꯤ ꯌꯥꯝꯅ ꯌꯥꯝꯁꯤꯜꯂꯛꯇ꯭ꯔꯦ, ꯌꯥꯝꯅ ꯁꯤꯊꯔꯦ꯫ ꯑꯗꯨꯕꯨ ꯀꯛꯆꯤꯡ ꯚꯦꯂꯤꯗ ꯂꯩꯔꯤꯕ ꯀꯨꯟꯖꯂꯇꯥ ꯑꯁꯤꯒꯨꯝꯂꯕ Dance Performing and Research Centreꯅ ꯁꯤꯜꯂꯒ ꯉꯁꯤ ꯅꯤꯇꯔꯥꯁ ꯑꯃ ꯀꯠꯀꯗꯧꯔꯤꯁꯤ ꯃꯃꯜꯁꯨ ꯑꯣꯟꯊꯣꯛꯅ ꯌꯥꯝꯂꯕ ꯖꯥꯠꯅꯤ꯫ ꯃꯁꯤ ꯃꯥꯡꯈꯤꯗꯧꯔꯕ ꯑꯗꯨꯒꯨꯝꯂꯕ ꯀꯜꯆꯔꯅꯤ꯫ ꯃꯥꯡꯈꯤꯒꯗꯧꯔꯕ ꯄꯣꯠ ꯑꯁꯦ ꯃꯥꯅ ꯀꯟꯈꯠꯂꯒ ꯇꯧꯕꯁꯤꯗ ꯑꯩꯈꯣꯏ ꯀꯜꯆꯔꯒꯤ ꯑꯣꯏꯕ ꯑꯩꯈꯣꯏ ꯁꯤꯗ ꯉꯥꯎꯗꯅ ꯂꯩꯖꯔꯤꯕꯅꯦ꯫ ꯑꯩꯈꯣꯏꯁꯦ ꯖꯒꯣꯏꯁꯤꯗ ꯉꯥꯎꯗꯅ꯫ ꯑꯗꯨꯕꯨ ꯃꯥꯅ ꯃꯁꯤ ꯀꯟꯈꯠꯂꯒ ꯑꯉꯥꯡ ꯃꯌꯥꯝ ꯑꯁꯤ ꯈꯣꯝꯒꯠꯂꯒ ꯆꯥꯔꯤ ꯄꯂꯦꯡꯅꯆꯤꯡꯕ, ꯑꯗꯒꯤ ꯒꯧꯔ ꯅꯤꯇꯥꯏꯅꯆꯤꯡꯕ ꯀꯔꯤ ꯀꯔꯤꯕ ꯅꯤꯇꯔꯥꯁꯀꯤ ꯀ꯭ꯔꯤꯁꯅ ꯁꯨꯇ꯭ꯔ ꯑꯁꯤꯒꯨꯝꯂꯕ ꯂꯤꯔ ꯂꯤꯔꯕ ꯀꯌꯥ ꯑꯁꯤ ꯃꯥꯅ ꯑꯣꯖꯥꯁꯤꯡꯗꯒꯤ ꯍꯪꯉꯒ ꯃꯌꯥꯝ ꯉꯁꯤ ꯀꯠꯀꯗꯧꯔꯤꯁꯤꯒꯤ ꯃꯃꯜꯁꯦ ꯑꯁꯤꯅꯤ ꯑꯩꯅ ꯃꯥꯕꯨ ꯊꯥꯒꯠꯂꯤꯕꯁꯦ꯫ ꯀꯨꯟꯖꯂꯇꯥꯒꯤ ꯔꯤꯁꯔꯆ ꯀꯛꯆꯤꯡ ꯚꯦꯂꯤꯗ ꯂꯩꯔꯤꯕꯁꯤ ꯃꯥꯅ ꯉꯁꯤ ꯀꯠꯂꯤꯁꯤ꯫ ꯅꯍꯥꯟꯃꯨꯛꯁꯨ ꯑꯩ ꯄꯨꯡ ꯌꯩꯕ ꯌꯥꯎꯖꯈ꯭ꯔꯦ ꯌꯥꯝ ꯇꯣꯏꯅ꯫ ꯑꯗ ꯒꯣꯔꯃꯦꯟꯅ ꯄꯤꯔꯛꯏꯕ ꯄꯩꯁꯥꯗꯨꯅꯗꯤ, ꯗꯤꯜꯂꯤꯗꯒꯤ ꯄꯤꯔꯛꯏꯕ ꯄꯩꯁꯥꯁꯦ ꯑꯩꯈꯣꯏꯁꯨ ꯑꯗꯨꯝ ꯐꯪꯉꯤꯑꯕ꯫ ꯃꯁꯤꯅꯗꯤ ꯑꯩꯈꯣꯏ ꯁꯣ ꯎꯠꯄ ꯉꯝꯄꯣꯠꯇꯦ꯫ ꯃꯌꯥꯝꯅ ꯃꯇꯦꯡ ꯄꯥꯡꯕꯤꯔꯒ ꯁꯣꯁꯨ ꯎꯠꯄ ꯉꯝꯖꯕꯅꯦ꯫ ꯑꯗꯨꯒ ꯑꯁꯤꯒꯨꯝꯂꯕ ꯀꯨꯟꯖꯂꯇꯥ Dance and Performing Research Centreꯅ ꯉꯁꯤ ꯅꯤꯇꯥꯏꯅꯟꯗ ꯃꯥꯟꯇꯣꯞꯇ ꯑꯍꯜ ꯂꯃꯟ ꯃꯌꯥꯝ, ꯑꯣꯖꯥꯁꯤꯡ ꯃꯃꯜ ꯃꯌꯥꯝꯁꯤꯡꯅ ꯑꯁꯤꯒꯨꯝꯂꯕ ꯔꯥꯁ ꯑꯁꯤ ꯀꯠꯅꯅꯕꯒꯤꯗꯃꯛꯇ ꯃꯃꯥ ꯃꯄꯥ ꯑꯣꯏꯕ ꯑꯁꯤꯅ ꯑꯩꯒꯤ ꯏꯆꯥ ꯀ꯭ꯔꯤꯁꯅ ꯁꯥꯍꯟꯒꯅꯤ, ꯑꯩꯒꯤ ꯏꯆꯥ ꯃꯀꯣꯛ ꯆꯤꯡꯍꯟꯒꯅꯤ, ꯏꯆꯥ ꯃꯣꯔ ꯍꯨꯝꯍꯟꯒꯅꯤ ꯍꯥꯏꯁꯦ ꯇꯨꯡꯗꯁꯨ ꯇꯣꯛꯄꯤꯒꯅꯣꯕ꯫ ꯃꯁꯤ ꯌꯥꯝ ꯀꯠꯄꯤꯔꯛꯑꯣꯕ꯫ ꯑꯗꯨꯕꯨ ꯄꯩꯁꯥ ꯆꯪꯕ ꯊꯕꯛꯅꯤꯅ ꯃꯌꯥꯝꯅ ꯍꯦꯛ ꯈꯜꯂꯤ꯫ ꯑꯗꯨ ꯑꯣꯏꯔꯕꯁꯨ ꯑꯩꯈꯣꯏꯒꯤ ꯊꯕꯛꯁꯦ ꯁꯤꯊꯗꯅꯕ ꯃꯌꯥꯝꯅ ꯀꯠꯄꯁꯦ ꯇꯣꯛꯄꯤꯗꯕ, ꯃꯌꯥꯝꯅ ꯊꯣꯛꯂꯛꯏꯒꯤꯗꯤ ꯑꯩꯈꯣꯏꯒꯤ ꯖꯒꯣꯏꯁꯦ ꯁꯤꯊꯔꯣꯏꯕ꯫ ꯁꯤꯊꯕꯁꯦ ꯍꯧꯖꯤꯛ ꯉꯁꯤ ꯀꯛꯆꯤꯡ ꯋꯥꯏꯔꯤꯁꯤꯗ ꯁꯥꯟꯅꯔꯤ꯫ ꯑꯗꯨꯝ ꯑꯩꯗꯤ ꯀꯛꯆꯤꯡ ꯈꯨꯅꯧꯒꯥꯏꯁꯤꯗ ꯑꯩꯈꯣꯏ ꯒꯧꯔꯤꯂꯥ ꯇꯝꯃꯝꯃꯤ, ꯀꯨꯟꯖ, ꯑꯗꯨꯒ ꯀꯨꯝꯕꯤꯗ ꯖꯒꯣꯏ ꯇꯝꯖꯔꯝꯃꯤ ꯑꯩ꯫ ꯑꯗꯒꯤ ꯂꯥꯡꯃꯩꯗꯣꯡꯗꯒ ꯑꯩ ꯂꯤꯂꯥ ꯇꯝꯖꯔꯨꯏ, ꯋꯥꯕꯒꯥꯏꯗꯁꯨ ꯇꯝꯃꯨꯏ꯫ ꯑꯗꯣ ꯑꯃꯨꯛ ꯑꯃꯨꯛ ꯁꯥꯟꯅꯔꯒ ꯑꯗꯨꯝ ꯇꯣꯛꯈ꯭ꯔꯦ꯫ ꯑꯗꯣ ꯉꯁꯤ ꯀꯨꯟꯖꯂꯇꯥꯅ ꯀꯜꯂꯤꯕ ꯅꯤꯇꯔꯥꯁ ꯑꯁꯦ ꯃꯊꯪꯒꯤꯗꯁꯨ ꯀꯟꯕ ꯉꯝꯕ ꯑꯣꯏꯅꯅꯕ, ꯑꯗꯒꯤ ꯉꯁꯤ ꯇꯤꯟꯕꯤꯔꯤꯕ ꯏꯃꯥ ꯏꯕꯦꯟ ꯄꯨꯊꯣꯔꯛꯏꯕ ꯏꯆꯥ ꯏꯁꯨꯁꯤꯡꯁꯤꯅꯁꯨ, ꯍꯦ, ꯁꯤ ꯑꯗꯨꯝ, ꯑꯗ ꯍꯧꯖꯤꯛꯁꯦ ꯁꯨꯃꯥꯏꯅ ꯑꯃꯨꯛꯀ ꯍꯥꯏ, ꯑꯩ ꯍꯥꯏꯅꯤꯡꯕ, ꯑꯩꯅ ꯂꯥꯏꯔꯤꯛ ꯇꯝꯃꯤ, ꯑꯗꯨꯒꯨꯝꯕ ꯅꯣꯏ ꯖꯒꯣꯏꯗꯣ ꯃꯗꯨ ꯆꯥꯟꯅꯗꯦ ꯀꯥꯏꯅ ꯃꯗꯨ ꯍꯥꯏꯕꯤꯒꯅꯨꯀꯣ꯫ ꯌꯥꯝꯅ ꯑꯩꯈꯣꯏꯒꯤ ꯀꯜꯆꯔ ꯃꯃꯜ ꯌꯥꯝꯕ ꯄꯣꯠꯅꯤ꯫ ꯂꯥꯏꯔꯤꯛ ꯇꯝꯃꯤ ꯏꯆꯥꯁꯦ ꯁꯥꯜꯂꯣꯏ ꯀꯥꯏꯅ ꯃꯗꯨ ꯍꯥꯏꯕꯤꯕ ꯌꯥꯗꯦ꯫ ꯑꯩꯈꯣꯏ ꯃꯁꯤꯗ ꯀꯠꯊꯣꯛꯇꯅ ꯑꯩꯈꯣꯏꯁꯨ ꯉꯥꯎꯗꯅ ꯂꯩꯔꯕꯅꯦ ꯑꯩꯈꯣꯏꯁꯦ꯫ ꯑꯗꯨꯅ ꯀꯨꯟꯖꯔꯥꯁꯇ ꯑꯁꯤꯒꯨꯝꯕ ꯀꯨꯟꯖꯂꯇꯥ ꯗꯥꯟꯁ ꯑꯦꯟ ꯄꯥꯔꯐꯣꯔꯃꯤꯡ ꯔꯤꯁꯔꯁ ꯁꯦꯟꯇꯔꯅ ꯀꯜꯂꯤꯕꯁꯦ ꯍꯟꯅ ꯍꯟꯅ ꯊꯥꯒꯠꯂꯤ꯫ ꯆꯍꯤ ꯈꯨꯗꯤꯡꯒꯤ ꯍꯟꯅ ꯍꯟꯅ ꯀꯠꯄ ꯑꯣꯏꯁꯅꯨ ꯍꯥꯏꯅ ꯃꯇꯥꯡ ꯑꯁꯤꯗ ꯂꯣꯏꯁꯤꯟꯖꯔꯒꯦ꯫ ꯊꯥꯒꯠꯆꯔꯤ ꯑꯣꯖꯥ꯫ ꯑꯣꯖꯥꯅ ꯍꯥꯏꯕꯤꯔꯝꯕ ꯈꯨꯗꯤꯡꯃꯛ ꯑꯆꯨꯝꯕꯅꯤ꯫ ꯀꯜꯆꯔ ꯍꯥꯏꯕꯁꯤꯗꯤ ꯑꯩꯈꯣꯏꯅ ꯑꯩꯈꯣꯏꯒꯤ ꯀꯜꯆꯔ ꯉꯥꯛꯇ꯭ꯔꯒꯗꯤ ꯀꯅꯥꯅ ꯉꯥꯛꯄꯤꯒꯅꯤ? ꯑꯣꯖꯥꯅ ꯉꯁꯤ ꯀꯛꯆꯤꯡ ꯃꯥꯏꯀꯩꯗ ꯂꯥꯛꯄꯤꯔꯒ ꯀꯛꯆꯤꯡꯗ ꯑꯁꯤꯒꯨꯝꯕ ꯅꯤꯇ꯭ꯌꯥꯅꯟꯗ ꯃꯟꯗꯤꯔꯗ ꯅꯤꯇ꯭ꯌ ꯔꯥꯁ ꯇꯧꯕꯤꯕꯕꯨ ꯏꯆꯦꯃꯕꯨ ꯑꯃꯗꯤ ꯏꯆꯦꯃꯒꯤ ꯄꯔꯐꯣꯔꯃꯤꯡ ꯑꯥꯔꯠ ꯁꯦꯟꯇꯔꯕꯨꯁꯨ ꯁꯤꯒꯨꯝꯅ ꯊꯥꯒꯠꯄꯤꯕꯕꯨ ꯑꯣꯖꯥꯕꯨꯁꯨ ꯑꯣꯔꯒꯅꯥꯏꯖꯦꯁꯟꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯊꯥꯒꯠꯆꯔꯤ ꯑꯣꯖꯥ꯫ ꯑꯣꯖꯥꯒꯨꯝꯕ ꯃꯌꯥꯝ ꯑꯃ ꯄꯨꯟꯁꯤ ꯅꯨꯡꯁꯥꯡꯅ ꯂꯩꯕꯤꯈꯣ꯫ ꯃꯇꯨꯡꯗꯁꯨ ꯏꯆꯦꯃꯅ ꯇꯧꯔꯛꯄ ꯈꯨꯗꯤꯡꯗ ꯑꯣꯖꯥꯒꯨꯝꯕ ꯃꯌꯥꯝ ꯑꯃ ꯂꯥꯛꯄꯤꯗꯨꯅ ꯁꯨꯃꯥꯏꯅ ꯁꯄꯣꯔꯠ ꯇꯧꯕꯤꯔꯒ, ꯀꯛꯆꯤꯡ ꯃꯥꯏꯀꯩꯗꯒꯤꯁꯨ ꯁꯄꯣꯔꯠ ꯇꯧꯕꯤꯔꯒ, ꯑꯩꯈꯣꯏꯒꯤ ꯀꯜꯆꯔꯕꯨ ꯅꯨꯡꯁꯤꯅ ꯊꯝꯕꯤꯔꯒ ꯇꯨꯡ ꯀꯣꯏꯅ ꯉꯥꯛꯃꯤꯟꯅꯁꯤ ꯍꯥꯏꯗꯅ ꯑꯩꯒꯤ ꯃꯥꯏꯀꯩꯗꯒꯤ ꯑꯃꯗꯤ ꯁꯤꯟꯖ ꯂꯥꯡꯖꯔꯤꯕꯒꯤ ꯃꯥꯏꯀꯩꯗꯒꯤꯁꯨ ꯅꯣꯂꯨꯛꯅ ꯅꯤꯡꯁꯤꯡꯖꯔꯤ꯫ ꯃꯊꯪ ꯑꯁꯤꯗꯤ ꯃꯈꯥ ꯆꯠꯊꯖꯔꯛꯄ ꯑꯣꯏꯅ ꯊꯧꯔꯝ ꯃꯄꯨꯒꯤ ꯋꯥꯔꯣꯜ ꯑꯃꯨꯛ ꯇꯥꯃꯤꯟꯅꯁꯤ꯫ ꯉꯁꯤꯒꯤ ꯊꯧꯔꯝ ꯃꯄꯨꯗ ꯏꯀꯥꯏ ꯈꯨꯝꯅꯖꯔꯤꯕ ꯃꯤꯡ ꯄꯟꯖꯔꯤ ꯑꯣꯖꯥꯒꯤ ꯈꯦꯇ꯭ꯔꯤꯃꯌꯨꯝ ꯕ꯭ꯔꯖꯃꯣꯍꯟ ꯁꯤꯡꯍ, ꯁ꯭ꯀꯣꯂꯔ, ꯑꯣꯖꯥꯅ ꯊꯧꯔꯝ ꯃꯄꯨꯒꯤ ꯋꯥꯔꯣꯜ ꯊꯝꯕꯤꯒꯅꯤ꯫ ꯑꯣꯖꯥꯕꯨ ꯍꯟꯒꯠꯅ ꯅꯤꯡꯁꯤꯡꯖꯔꯤ꯫ ꯃꯟꯗꯤꯔꯁꯤꯕꯨ ꯑꯑꯣꯟ ꯃꯥꯕꯨꯟꯕꯤꯗꯨꯅ ꯂꯩꯕꯤꯔꯤꯕ ꯏꯁꯣꯔꯕꯨ ꯑꯃꯨꯛ ꯈꯨꯔꯨꯝꯖꯔꯤ꯫ ꯂꯣꯏꯅꯅ ꯉꯁꯤꯒꯤ ꯌꯥꯝꯅ ꯆꯤꯡ ꯂꯦꯝꯕ ꯐꯪꯁꯟꯁꯤꯗ ꯂꯦꯡꯕ ꯂꯦꯞꯂꯤꯕ ꯑꯍꯜ ꯂꯃꯟ, ꯂꯥꯏ ꯒꯨꯔꯨ ꯏꯆꯤꯟ ꯏꯅꯥꯎ, ꯏꯃꯥ ꯏꯆꯟ, ꯏꯄꯥ ꯏꯄꯨꯁꯨ ꯇꯔꯥꯝꯅ ꯑꯣꯛꯆꯕ ꯂꯣꯏꯅꯅ ꯈꯨꯔꯨꯝꯖꯔꯤ꯫ ꯃꯌꯥꯝꯅ ꯀꯨꯟꯖꯂꯇꯥ Dance Performing Arts Performing and Research Centre ꯀꯛꯆꯤꯡꯁꯤꯒꯤ ꯃꯔꯝꯗ ꯌꯥꯝꯅ ꯑꯗꯒꯤ ꯇꯧꯍꯟꯅꯤꯡꯕ, ꯑꯗꯒꯤ ꯇꯧꯔꯛꯀꯅꯦꯅ ꯈꯟꯕ ꯋꯥꯐꯝ ꯀꯌꯥ ꯊꯝꯕꯤꯈ꯭ꯔꯦ꯫ ꯑꯗꯨꯒꯤ ꯃꯔꯛꯇꯨꯗ ꯑꯩꯍꯥꯛꯀꯤ ꯑꯣꯏꯅ ꯍꯥꯏꯔꯤꯕ ꯁꯦꯟꯇꯔꯁꯤꯅ ꯃꯇꯝ ꯀꯗꯥꯏꯗꯒꯤ ꯍꯧꯔꯒ ꯀꯗꯥꯏ ꯐꯥꯎ, ꯉꯁꯤ ꯐꯥꯎꯕ ꯀꯔꯤ ꯀꯔꯤ ꯇꯧꯔꯦ ꯍꯥꯏꯕꯒꯤ ꯌꯥꯝꯅ ꯕ꯭ꯔꯤꯐ ꯑꯦꯟꯁꯔ, ꯌꯥꯝꯅ ꯇꯦꯟꯕ, ꯃꯔꯨ ꯑꯣꯏꯕ ꯋꯥꯐꯝ ꯈꯔ ꯄꯟꯖꯒꯦ꯫ ꯍꯥꯏꯔꯤꯕ ꯀꯨꯟꯖꯂꯇꯥ Dance Performing and Research Centre ꯀꯛꯆꯤꯡ ꯑꯁꯦ ꯁꯣꯛ 2000ꯗ ꯍꯧꯕꯅꯤ꯫ ꯃꯥꯒꯤ ꯍꯧꯕꯁꯤꯒ ꯂꯣꯏꯅꯅ ꯃꯥꯒꯤ ꯔꯦꯖꯤꯁꯇ꯭ꯔꯦꯁꯟ ꯅꯝꯕꯔꯁꯨ 169, 2000 AD ꯁꯤꯗ ꯂꯩ꯫ ꯑꯗꯨꯒ ꯂꯣꯏꯅꯅ ꯃꯥꯒꯤ ꯊꯕꯛ ꯑꯁꯦ ꯃꯊꯪ ꯃꯊꯪ ꯇꯧꯔꯛꯄ ꯑꯁꯤꯅ ꯃꯅꯤꯄꯨꯔꯒꯤ ꯃꯐꯝ ꯀꯌꯥꯗ ꯁꯤꯜ ꯂꯥꯡꯕ ꯃꯐꯝ ꯀꯌꯥ ꯆꯠꯇꯨꯅ ꯊꯕꯛ ꯀꯌꯥ ꯇꯧꯈ꯭ꯔꯦ꯫ ꯑꯗꯒꯤ ꯏꯔꯣꯏꯅꯅ ꯁꯣꯛ 2022ꯗ DDK ꯏꯝꯐꯥꯜꯗ ꯑꯦꯀꯒꯣꯄꯤ ꯍꯥꯏꯅ ꯑꯩꯈꯣꯏ ꯖꯒꯣꯏꯒꯤ ꯃꯈꯜ ꯑꯃ ꯑꯣꯏꯔ ꯃꯥꯜꯂꯦ, ꯃꯁꯤ ꯇꯧꯗꯨꯅ ꯎꯠꯈ꯭ꯔꯦ꯫ ꯑꯗꯒꯤ ꯃꯊꯪ ꯁꯣꯛ 2022 ꯁꯦꯞꯇꯦꯝꯕꯔꯒꯤ ꯇꯥꯡ 4ꯁꯤꯗ ꯐꯣꯛ ꯗꯥꯟꯁꯀꯤ ꯑꯩꯈꯣꯏꯒꯤ ꯃ꯭ꯌꯨꯖꯤꯛ ꯂꯦꯛꯆꯔ ꯑꯃ ꯀꯛꯆꯤꯡ ꯍꯥꯌꯔ ꯁꯦꯀꯦꯟꯗꯔꯤ ꯁ꯭ꯀꯨꯜꯗ ꯇꯧꯈ꯭ꯔꯦ꯫ ꯑꯗꯒꯤ 2023ꯒꯤ, 23ꯁꯤꯗꯅ ꯑꯃꯨꯛ ꯑꯩꯈꯣꯏ ꯐꯥꯎꯟꯗꯦꯁꯟ ꯑꯁꯤꯒꯤ ꯐꯥꯎꯟꯗꯦꯁꯟ ꯗꯦ ꯄꯥꯡꯊꯣꯛꯄ ꯂꯣꯇꯔꯤꯗ ꯄꯥꯡꯊꯣꯛꯏ, ꯂꯥꯏꯕ꯭ꯔꯦꯔꯤ ꯁꯦꯟꯇꯔ, ꯀꯛꯆꯤꯡꯒꯤ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔꯁꯤꯗ ꯄꯥꯡꯊꯣꯛꯏ꯫ ꯁꯨꯃꯥꯏꯅ ꯑꯗꯒꯤ ꯁꯣꯛ 2024ꯁꯤꯗ ꯚꯥꯔꯠ ꯔꯪꯒ ꯃꯍꯣꯠꯁꯕ, ꯑꯗꯨꯒ ꯂꯣꯏꯅꯅ ꯕꯁꯟꯇ ꯔꯥꯁ, ꯁꯨꯃꯥꯏꯅ ꯃꯊꯪ ꯃꯊꯪ ꯇꯧꯈꯤꯕꯁꯤꯅ ꯉꯁꯤ ꯁꯣꯛ 2025ꯁꯤꯗ ꯅ꯭ꯔꯤꯇ꯭ꯌ ꯔꯥꯁ ꯍꯥꯏꯕꯒ ꯂꯣꯏꯅꯅ ꯑꯃꯅ 45 Day Workshop on Manipuri Classical Dance for Young Artists ꯍꯥꯏꯕ ꯐꯪꯁꯟ ꯑꯅꯤ ꯑꯁꯤ ꯊꯧꯔꯥꯡꯗꯨꯅ, ꯑꯁꯤꯒꯤ ꯐꯪꯁꯟ ꯑꯁꯤ ꯊꯧꯔꯥꯡꯗꯨꯅ ꯇꯧꯕꯅꯤ꯫ ꯑꯃꯅ ꯍꯥꯏꯔꯤꯕ 45 Days Workshop on Manipuri Classical Dance for Young Artists ꯍꯥꯏꯕꯁꯤꯃꯅꯦ, ꯑꯗꯒꯤ ꯅ꯭ꯔꯤꯇ꯭ꯌꯔꯥꯖꯀꯤ ꯑꯩꯈꯣꯏ ꯖꯒꯣꯏ ꯇꯧꯕꯁꯤꯃ, ꯁꯨꯃꯥꯏꯅ 2025ꯒꯤ ꯍꯥꯏꯔꯤꯕ ꯐꯪꯁꯟ ꯇꯧꯒꯅꯤ꯫ ꯁꯨꯃꯥꯏꯅ ꯇꯧꯔꯛꯄꯗꯨꯅ ꯍꯥꯏꯔꯤꯕ ꯐꯪꯁꯟꯁꯤ ꯇꯧꯅ ꯇꯧꯅ ꯂꯩꯔꯛꯄꯁꯤꯅ ꯑꯩꯈꯣꯏ ꯍꯥꯏꯔꯤꯕ ꯑꯣꯔꯒꯅꯥꯏꯖꯦꯁꯟ ꯅꯠꯇ꯭ꯔꯒ ꯁꯪꯁꯊꯥꯟꯁꯦ ꯌꯥꯝꯅ ꯃꯁꯛ ꯊꯣꯛꯅ ꯌꯦꯡꯉꯛꯄ ꯂꯣꯏꯅꯅ ꯑꯩꯈꯣꯏ ꯇꯥꯟꯖꯥꯁꯤ ꯂꯧꯔꯒ ꯑꯗꯨꯝ ꯃꯐꯝꯁꯤꯗ ꯂꯩꯖꯕꯒꯤ ꯋꯥ ꯉꯥꯡꯖꯕꯒꯤ ꯇꯥꯟꯖꯥꯁꯤ ꯂꯧꯔꯦ ꯍꯥꯏꯔꯒ ꯑꯩꯈꯣꯏ ꯔꯤꯁꯔꯁ ꯁꯦꯟꯇꯔ ꯑꯁꯤꯒꯤ ꯔꯤꯁꯔꯁ ꯇꯧꯕ ꯍꯥꯏꯕ ꯑꯃ, ꯍꯧꯖꯤꯛꯀꯤ ꯅꯍꯥꯁꯤꯡꯁꯤꯗꯤ ꯔꯤꯁꯔꯁ ꯇꯧꯕ, ꯂꯥꯏꯔꯤꯛ ꯀꯟꯅ ꯄꯥꯕ, ꯊꯤꯖꯤꯟ ꯈꯣꯠꯆꯤꯟꯕ ꯑꯁꯤ ꯇꯧꯕꯅꯤꯅ ꯑꯩ ꯀꯩꯒꯨꯝꯕ ꯃꯐꯝ ꯈꯔꯗ ꯊꯣꯛꯆꯒꯦ꯫ ꯃꯗꯨꯗꯤ ꯑꯩꯈꯣꯏ ꯍꯤꯖꯝ ꯑꯅꯟ ꯁꯤꯡꯍ, ꯃꯍꯥꯛꯀꯤ ꯃꯍꯥꯀꯕꯤ ꯑꯁꯤꯒꯤ ꯈꯝꯕ ꯊꯣꯏꯕꯤ ꯁꯩꯔꯦꯡ ꯍꯥꯏꯕ ꯑꯃ ꯌꯥꯝ ꯁꯥꯡꯕ, ꯃꯅꯤꯄꯨꯔꯗꯗꯤ ꯃꯁꯤ ꯌꯥꯝ ꯆꯥꯎꯕ ꯒꯤꯇꯥꯒꯨꯝꯕ ꯍꯥꯏꯕ ꯇꯥꯔꯦ, ꯑꯃꯅꯤ꯫ ꯃꯁꯤꯗ ꯑꯩꯈꯣꯏꯅ ꯋꯥꯐꯝ ꯈꯔ ꯑꯩꯅ ꯃꯇꯝ ꯈꯔꯁꯤꯒꯤ ꯃꯅꯨꯡꯗ ꯈꯕꯔꯗ ꯊꯦꯡꯅꯖꯩ꯫ ꯑꯁꯤ ꯋꯥꯐꯝꯁꯤ ꯃꯌꯥꯝ ꯃꯃꯥꯡꯗ ꯊꯝꯖꯒꯦ꯫ ꯋꯥꯐꯝꯁꯤꯡ ꯑꯗꯨꯗꯤ ꯈꯝꯕ ꯊꯣꯏꯕꯤ ꯁꯩꯔꯦꯡꯗ ꯀꯕꯤ ꯁꯂꯥꯡ ꯃꯥꯏꯕ ꯑꯁꯤꯒꯤ ꯃꯐꯝ ꯍꯥꯏꯅ ꯀꯕꯤ ꯃꯆꯥ ꯗꯤ.ꯑꯦꯜ. ꯀꯕꯤ, ꯁ꯭ꯀꯣꯂꯔꯁꯤꯡꯅ ꯈꯪꯕꯤꯒꯅꯤ꯫ ꯑꯩꯗꯤ ꯃꯗꯨ ꯃꯁꯛꯃꯛꯇꯤ ꯈꯪꯖꯗꯦ, ꯑꯗꯨꯒ ꯑꯩꯅ ꯈꯕꯔꯗ ꯀꯩꯅꯣ ꯊꯦꯡꯅꯕꯅꯤ꯫ ꯍꯥꯏꯔꯤꯕ ꯏꯄꯥꯁꯤꯅ ꯑꯩꯈꯣꯏ ꯀꯕꯤ ꯗꯥꯟꯁꯁꯤꯒ ꯑꯗꯒꯤ ꯈꯝꯕ ꯊꯣꯏꯕꯤ ꯗꯥꯟꯁꯁꯤꯒ ꯑꯅꯤꯁꯤꯒꯤ ꯃꯔꯛꯇ ꯌꯦꯠꯁꯤꯟꯅꯕ ꯈꯔ ꯂꯩꯕ ꯅꯠꯇ꯭ꯔꯒ ꯃꯗꯨ ꯂꯩꯕ꯭ꯔꯥ ꯍꯥꯏꯅ ꯈꯟꯕ ꯌꯥꯕ ꯋꯥꯐꯝ ꯈꯔ ꯄꯨꯊꯣꯛꯑꯒ ꯃꯍꯥꯛꯀꯤ ꯀꯩꯅꯣ ꯋꯥꯐꯝ ꯈꯔ ꯑꯩꯅ ꯈꯕꯔꯗꯒꯤ ꯊꯦꯡꯅꯖꯕꯅꯤ꯫ ꯈꯕꯔꯁꯤ ꯑꯩꯈꯣꯏ ꯎꯠꯄꯤꯗꯨꯅ ꯉꯥꯡꯗꯨꯅ ꯎꯕꯅꯤ꯫ ꯃꯍꯥꯛꯀꯤ ꯈꯕꯔꯁꯤꯗ ꯗꯤ.ꯑꯦꯜ. ꯀꯕꯤ ꯍꯥꯏꯔꯤꯕ ꯁ꯭ꯀꯣꯂꯔꯁꯤꯡꯅ ꯏꯔꯤꯁꯤ ꯀꯩꯅꯣ ꯍꯥꯏꯕꯕꯨ, ꯃꯍꯥꯀꯕꯤ ꯑꯉꯥꯡꯍꯟꯒꯤ ꯈꯝꯕ ꯊꯣꯏꯕꯤ ꯁꯩꯔꯦꯡ ꯑꯁꯤ ꯈꯪꯒꯦ ꯍꯥꯏꯔꯕꯗꯤ ꯁꯂꯥꯡ ꯃꯥꯏꯕ ꯍꯥꯏꯕ, ꯀꯕꯨꯏ ꯁꯂꯥꯡ ꯃꯥꯏꯕ ꯍꯥꯏꯕ ꯅꯤꯄꯥꯁꯤ ꯈꯪꯗꯕ ꯌꯥꯗꯦ꯫ ꯀꯕꯨꯏ ꯁꯂꯥꯡ ꯃꯥꯏꯕ ꯈꯪꯂꯒꯗꯤ ꯈꯝꯕ ꯊꯣꯏꯕꯤ ꯁꯩꯔꯦꯡꯕꯨ ꯍꯥꯟꯅ ꯈꯪꯕ ꯌꯥꯏ꯫ ꯃꯥꯒꯤ ꯃꯣꯠꯇ ꯌꯥꯝ ꯑꯁꯨꯝꯅ ꯀꯕꯨꯏ ꯁꯤꯒꯤ ꯃꯃꯥꯡꯗ ꯁꯂꯥꯡ ꯍꯥꯏꯕꯁꯤ ꯀꯌꯥ, ꯈꯝꯕ ꯊꯣꯏꯕꯤ ꯁꯩꯔꯦꯡꯁꯤꯗ ꯁꯂꯥꯡ ꯃꯥꯏꯕ ꯃꯌꯥꯝꯁꯤꯕꯨ ꯊꯥꯔꯒ ꯍꯥꯏꯔꯛꯈꯤꯕ, ꯍꯥꯏꯗꯤ ꯏꯕ ꯋꯥꯐꯝꯅꯤ꯫ ꯑꯗꯨ ꯀꯕꯨꯏ ꯁꯂꯥꯡ ꯃꯥꯏꯕ ꯍꯥꯏꯕꯁꯤ, ꯀꯕꯨꯏ ꯁꯂꯥꯡ ꯃꯥꯏꯕ ꯍꯥꯏꯕꯁꯤ, ꯃꯥꯏꯕ ꯍꯥꯏꯕꯁꯤ ꯃꯅꯤꯄꯨꯔ ꯀꯕꯨꯏ ꯂꯣꯟꯗ ꯃꯨ ꯍꯥꯏꯅ꯫ ꯃꯍꯥꯛꯇꯤ ꯏꯁꯣꯔꯒꯤ ꯁꯛꯇꯤ ꯆꯦꯟꯕ, ꯑꯆꯥꯟ ꯑꯔꯥꯟ ꯈꯥꯏꯗꯕ, ꯑꯗꯩ ꯂꯥꯏꯔ ꯏꯅꯥꯛ ꯈꯨꯟꯕ ꯌꯦꯡꯗꯕ, ꯑꯗꯒꯤ ꯑꯆꯧ ꯑꯄꯤꯛ ꯈꯥꯏꯗꯕ, ꯑꯗꯩ ꯈ꯭ꯋꯥꯏꯁꯤꯡꯅ ꯃꯃꯤꯡ ꯆꯠꯄ, ꯑꯗꯒꯤ ꯏꯁꯣꯔꯒꯤ ꯁꯛꯇꯤ ꯂꯩꯕ ꯃꯤ ꯑꯃ ꯑꯣꯏꯅ ꯂꯩꯔꯒꯗꯕ ꯃꯤꯅꯤ ꯃꯍꯥꯛꯇꯤ꯫ ꯑꯁꯤꯒꯨꯝꯕ ꯃꯍꯥꯛ ꯑꯁꯤꯅ ꯏꯁꯣꯔꯒꯤ ꯁꯛꯇꯤ ꯆꯦꯟꯕꯒꯤ ꯃꯊꯛꯇ ꯃꯍꯥꯛꯅ ꯃꯍꯥꯛ ꯀꯒꯥꯏ, ꯑꯩꯈꯣꯏꯒꯤ ꯂꯥꯏꯁꯤꯡꯅ ꯁꯥ ꯇꯣꯡꯉꯒ ꯆꯠꯄ, ꯃꯗꯨꯒ ꯑꯩꯈꯣꯏ ꯃꯥꯒꯤ ꯁꯥꯗꯧ ꯍꯥꯏꯕ ꯇꯥꯔꯦ꯫ ꯃꯥꯁꯤ ꯀꯩ ꯑꯃꯃꯝ ꯇꯣꯡꯉꯒ ꯂꯥꯏꯁꯤꯡꯒꯤ ꯂꯥꯏꯅꯤꯡꯊꯧ ꯑꯁꯤ ꯎꯅꯔꯒ ꯋꯥꯔꯤ ꯁꯥꯕ, ꯑꯗꯨ ꯃꯉꯣꯟꯗꯒꯤ ꯄꯥꯎꯇꯥꯛ ꯂꯧꯕ, ꯋꯥꯔꯤ ꯁꯥꯕ ꯐꯥꯎ ꯉꯝꯃꯤ ꯍꯥꯏꯅ ꯀꯕꯨꯏꯒꯤ ꯋꯥꯔꯤ ꯂꯤꯕꯗ ꯁꯨꯃꯥꯏꯅ ꯁꯤꯡꯊꯥꯅꯔꯤ꯫ ꯉꯁꯤꯒꯤ ꯑꯍꯥꯟꯕ ꯁꯦꯁꯟꯒꯤ ꯂꯣꯏꯁꯤꯜꯂꯛꯄ ꯑꯁꯤꯗ ꯑꯩꯈꯣꯏꯒꯤ ꯅꯨꯃꯤꯠ 45ꯅꯤ ꯆꯨꯞꯅ ꯆꯠꯊꯈꯤꯕ ꯇ꯭ꯔꯦꯅꯤꯡ ꯑꯁꯤꯒꯤ ꯃꯍꯩꯔꯣꯏꯁꯤꯡꯗ ꯁꯛꯈꯪ ꯆꯦ ꯁꯔꯇꯤꯐꯤꯀꯦꯠ ꯌꯦꯟꯊꯣꯛꯄꯒꯤ ꯊꯧꯔꯝ ꯑꯗꯨ ꯊꯝꯖꯔꯤ꯫ ꯑꯍꯥꯟꯕꯁꯤ ꯀ꯭ꯂꯥꯁꯤꯀꯦꯜ ꯁꯣꯂꯣ ꯗꯥꯟꯁꯀꯤ ꯒ꯭ꯔꯨꯞꯇ ꯁ꯭ꯔꯤ ꯃꯌꯥꯡꯂꯝꯕꯝ ꯀ꯭ꯔꯤꯁꯅꯆꯟꯗ꯭ꯔ ꯁꯤꯡ꯫ ꯀ꯭ꯔꯤꯁꯅꯆꯟꯗ꯭ꯔꯅ ꯉꯁꯤꯒꯤ ꯊꯧꯔꯝ ꯑꯁꯤꯒꯤ ꯆꯤꯐ ꯒꯦꯁꯇꯒꯤ ꯃꯍꯥꯛꯀꯤ ꯁꯛꯈꯪ ꯆꯦ ꯁꯔꯇꯤꯐꯤꯀꯦꯠ ꯂꯧꯕꯤꯅꯅꯕ ꯅꯤꯡꯁꯤꯡꯖꯔꯤ꯫ ꯁꯨꯝ ꯌꯦꯡꯁꯦ꯫ ꯃꯊꯪ ꯑꯁꯤ ꯊꯧꯔꯥꯡ ꯇꯧꯗꯨꯅ ꯂꯩꯕꯤꯌꯨ꯫ ꯃ꯭ꯌꯨꯖꯤꯛꯀꯤ ꯀꯥꯡꯂꯨꯞꯇ ꯃꯤꯑꯣꯏ ꯑꯃ ꯆꯪꯕꯤꯔꯛꯂꯒ ꯑꯩꯈꯣꯏꯒꯤ ꯑꯄꯨꯟꯕꯒꯤ ꯑꯣꯏꯕ ꯂꯨꯄꯥ ꯕꯂꯥꯒꯤ ꯁꯛꯇꯝꯁꯦ ꯈꯨꯠꯁꯤꯟꯅꯕꯤꯔꯤ꯫ ꯂꯨꯄꯥ ꯕꯂꯥꯁꯀꯤ ꯃꯇꯨꯡꯗ ꯔꯥꯁꯀꯤ ꯒ꯭ꯔꯨꯞꯀꯤ ꯑꯃꯨꯛ ꯈꯨꯠꯁꯤꯟꯅꯖꯒꯅꯤ꯫ ꯈꯨꯠꯁꯤꯟꯅꯕꯤꯅꯕ ꯊꯥꯒꯠꯆꯔꯤ꯫ ꯁꯣꯝ ꯑꯣꯟꯊꯣꯛꯄꯤꯔꯛꯑꯣ, ꯀꯩꯅꯣ, ꯁꯥꯔꯇꯤꯐꯤꯀꯦꯠꯇꯣ꯫ ꯑꯁꯤꯒꯨꯝꯂꯕ ꯐꯪꯁꯟ ꯑꯁꯤꯒꯤ ꯂꯣꯏꯁꯤꯜꯂꯛꯄ, ꯑꯍꯥꯟꯕ ꯊꯧꯔꯝꯒꯤ ꯂꯣꯏꯁꯤꯜꯂꯛꯄ ꯑꯣꯏꯅ ꯉꯁꯤꯒꯤ ꯚꯣꯠ ꯑꯣꯐ ꯊꯦꯡꯛꯁꯀꯤ ꯋꯥꯔꯣꯜ ꯊꯝꯕꯤꯒꯗꯕ ꯑꯣꯖꯥ ꯏꯕꯨꯡꯉꯣ, ꯑꯩꯈꯣꯏ ꯃꯤꯡ ꯑꯣꯏꯅ ꯄꯟꯖꯔꯤ, ꯅꯥꯎꯔꯦꯝ ꯕꯤꯁ꯭ꯋꯖꯤꯠ ꯁꯤꯡ, Convener, Kunjalata Dance Performing and Research Centre, ꯀꯛꯆꯤꯡ ꯋꯥꯏꯔꯤ, ꯑꯣꯖꯥꯅ ꯚꯣꯠ ꯑꯣꯐ thanks ꯄꯤꯕꯤꯅꯕ ꯅꯧꯂꯨꯛꯅ ꯅꯤꯡꯁꯤꯡꯖꯔꯤ꯫ ꯃꯤꯌꯥꯝꯕꯨ ꯑꯃꯨꯛ ꯍꯟꯅ ꯈꯣꯡꯅꯧꯅ ꯈꯨꯔꯨꯝꯖꯔꯤ, ꯏꯀꯥꯏ ꯈꯨꯝꯅꯕ ꯎꯠꯆꯔꯤ꯫ ꯀꯦꯟꯗ꯭ꯔ ꯁꯔꯀꯥꯔꯒꯤ ꯃꯤꯅꯤꯁꯇ꯭ꯔꯤ ꯑꯣꯐ ꯀꯜꯆꯔꯒꯤ ꯔꯤꯄꯔꯇꯔꯤ ꯒ꯭ꯔꯥꯟꯠ ꯁ꯭ꯀꯤꯝꯒꯤ ꯃꯈꯥꯗ ꯚꯥꯔꯠ ꯁꯔꯀꯥꯔꯒꯤ ꯇꯦꯡꯕꯥꯡꯒ ꯂꯣꯏꯅꯅ ꯆꯠꯊꯔꯛꯈꯤꯕ ꯅꯨꯃꯤꯠ 45ꯅꯤꯒꯤ ꯋꯥꯔꯛꯁꯣꯞ ꯉꯁꯤ ꯂꯣꯏꯁꯤꯟꯕꯒꯤ ꯊꯧꯔꯝ ꯑꯁꯤꯗ ꯏꯁꯥꯒꯤ ꯑꯆꯤꯟꯕ ꯀꯥꯏꯊꯣꯛꯄꯤꯗꯨꯅ ꯂꯦꯡꯁꯤꯟꯕꯤꯔꯤꯕ, ꯊꯧꯔꯝ ꯑꯁꯤꯗ ꯁꯔꯨꯛ ꯌꯥꯕꯤꯔꯤꯕ ꯑꯩꯈꯣꯏ ꯄꯨꯝꯅꯃꯛ, ꯉꯁꯤꯒꯤ ꯊꯧꯔꯝꯒꯤ ꯑꯊꯨꯕ ꯃꯤꯊꯨꯡ ꯑꯣꯏꯅ ꯁꯔꯨꯛ ꯌꯥꯕꯤꯈꯤꯕ, ꯑꯃꯨꯛꯀ ꯍꯟꯅ ꯃꯤꯡ ꯑꯣꯏꯅ ꯄꯟꯖꯔꯕꯗ ꯕ꯭ꯔꯖꯕꯥꯁꯤꯃꯌꯨꯝ ꯒꯣꯄꯥꯜ ꯁꯔꯃ, State Awardee, Visiting Guru, Jain Manipur Dance Academy, Imphal, ꯑꯣꯖꯥꯒꯤ ꯑꯆꯤꯟꯕ ꯀꯥꯏꯊꯣꯛꯄꯤꯗꯨꯅ ꯉꯁꯤ ꯀꯛꯆꯤꯡ ꯂꯝꯗꯝ ꯌꯧꯅ ꯂꯥꯛꯄꯤꯗꯨꯅ ꯑꯁꯤꯒꯨꯝꯕ ꯊꯧꯔꯝ ꯑꯁꯤꯗ ꯑꯊꯣꯏꯕ ꯃꯤꯊꯨꯡꯒꯤ ꯐꯝꯐꯝ ꯂꯥꯡꯗ ꯂꯦꯡꯁꯤꯟꯕꯤꯕ ꯁꯤꯟꯖ ꯂꯥꯡꯖꯔꯤꯕꯁꯤꯡꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪꯗ ꯉꯁꯤꯒꯤ ꯊꯧꯔꯝ ꯑꯁꯤꯗ ꯑꯊꯣꯏꯕ ꯃꯤꯊꯨꯡ ꯂꯥꯏꯟꯒꯤ ꯐꯝꯐꯝ ꯂꯥꯡꯗ ꯂꯦꯡꯁꯤꯟꯕꯤꯔꯤꯕꯤ State Awardee, Visiting Guru, Jain Manipur Dance Academy, ꯑꯣꯖꯥ ꯏꯃꯥ ꯏꯕꯦꯝꯃ ꯂꯨꯀ꯭ꯔꯥꯝ ꯃꯪꯂꯦꯝꯕꯤ ꯗꯦꯕꯤ, ꯏꯃꯥ ꯏꯕꯦꯝꯃꯒꯤ ꯆꯤꯜꯂꯕ ꯃꯇꯝ ꯀꯥꯏꯊꯣꯛꯄꯤꯗꯨꯅ ꯉꯁꯤꯒꯤ ꯑꯁꯤꯒꯨꯝꯕ ꯊꯧꯔꯝ ꯑꯁꯤꯗ ꯁꯔꯨꯛ ꯌꯥꯕ ꯂꯦꯡꯕꯤꯔꯛꯄ, ꯍꯥꯏꯅꯤꯡꯉꯥꯏ ꯂꯩꯇꯅ ꯅꯨꯡꯉꯥꯏꯕ ꯐꯣꯡꯗꯣꯛꯆꯔꯤ, ꯊꯥꯒꯠꯄꯗꯨ ꯐꯣꯡꯗꯣꯛꯆꯔꯤ꯫ ꯃꯊꯪꯗ ꯉꯁꯤꯒꯤ ꯊꯧꯔꯝ ꯑꯁꯤꯒꯤ ꯁꯚꯥꯒꯤ ꯃꯄꯨ ꯑꯣꯏꯅ ꯂꯦꯡꯁꯤꯟꯕꯤꯔꯤꯕ ꯃꯤꯡ ꯑꯣꯏꯅ ꯄꯟꯖꯔꯕꯗ ꯈꯦꯇ꯭ꯔꯤꯃꯌꯨꯝ ꯕ꯭ꯔꯖꯃꯣꯍꯟ ꯁꯤꯡ, ꯁ꯭ꯀꯣꯂꯔ, ꯑꯣꯖꯥꯒꯤ ꯑꯁꯤꯟꯕ ꯀꯥꯏꯊꯣꯛꯄꯤꯗꯨꯅ ꯉꯁꯤꯒꯤ ꯑꯁꯤꯒꯨꯝꯂꯕ ꯅꯨꯃꯤꯠ 45ꯅꯤ ꯆꯨꯞꯅ ꯆꯠꯊꯔꯛꯄ ꯇ꯭ꯔꯦꯅꯤꯡ ꯑꯁꯤ ꯂꯣꯏꯁꯤꯟꯕꯒꯤ ꯊꯧꯔꯝ ꯑꯁꯤꯗ ꯉꯁꯤꯒꯤ ꯊꯧꯔꯝꯒꯤ ꯃꯄꯨ ꯑꯣꯏꯅ ꯐꯝꯐꯝ ꯂꯥꯡꯒ ꯂꯦꯡꯁꯤꯟꯕꯤꯕ ꯁꯤꯟꯖ ꯂꯥꯡꯖꯔꯤꯕꯁꯤꯡꯒꯤ ꯃꯥꯏꯀꯩꯗꯒꯤ ꯑꯃꯨꯛ ꯍꯟꯅ ꯊꯥꯒꯠꯄ ꯐꯣꯡꯗꯣꯛꯆꯔꯤ꯫ ꯉꯁꯤꯒꯤ ꯊꯧꯔꯝ ꯑꯁꯤꯗ ꯁꯔꯨꯛ ꯌꯥꯕ ꯂꯦꯡꯕꯤꯔꯛꯂꯤꯕ ꯑꯊꯣꯏꯕ ꯃꯤꯊꯨꯡꯂꯥꯡꯒꯤ ꯐꯝꯐꯝꯗ ꯂꯦꯡꯁꯤꯟꯕꯤꯔꯤꯕꯁꯤꯡ, ꯑꯩꯈꯣꯏꯅ ꯍꯥꯏꯖꯔꯨꯕꯗ ꯄꯥꯎꯆꯦ ꯆꯠꯆꯕꯗ ꯅꯨꯡꯁꯤꯕꯤꯗꯨꯅ ꯌꯥꯕꯤꯔꯛꯇꯨꯅ ꯂꯦꯡꯕꯤꯔꯛꯂꯤꯕ ꯈ꯭ꯋꯥꯏ ꯄꯨꯝꯅꯃꯛ, ꯑꯥꯔꯇꯤꯁꯁꯤꯡꯒꯤ ꯏꯃꯨꯡ ꯃꯅꯨꯡꯁꯤꯡ, ꯂꯣꯏꯅ ꯂꯣꯏꯅꯅ ꯁꯤꯒꯨꯝꯂꯕ ꯊꯧꯗꯣꯛ ꯑꯃ ꯂꯝꯗꯝꯁꯤꯗ ꯊꯣꯛꯂꯤ ꯍꯥꯏꯕꯗꯨ ꯃꯥꯂꯦꯝꯒꯤ ꯃꯐꯝ ꯈꯨꯗꯤꯡꯃꯛꯇ ꯎꯍꯟꯅꯅꯕ, ꯌꯧꯍꯟꯅꯅꯕ ꯂꯦꯡꯕꯤꯔꯛꯂꯤꯕ ꯁꯔꯨꯛ ꯌꯥꯕꯤꯔꯤꯕ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯒꯤ ꯃꯤꯑꯣꯏꯁꯤꯡ, ꯏꯆꯤꯜ ꯏꯅꯥꯎꯁꯤꯡ, ꯉꯁꯤꯒꯤ ꯁꯥꯎꯟ, ꯃꯥꯏꯛ, ꯂꯥꯏꯠ ꯄꯨꯝꯅꯃꯛ ꯑꯁꯤꯗ ꯁꯔꯨꯛ ꯌꯥꯕꯤꯔꯤꯕ ꯑꯩꯈꯣꯏꯒ ꯈꯨꯠꯁꯝꯅꯕꯤꯔꯤꯕ ꯈ꯭ꯋꯥꯏ ꯄꯨꯝꯅꯃꯛꯄꯨ ꯑꯔꯣꯏꯕ ꯑꯣꯏꯅ ꯁꯤꯟꯖ ꯂꯥꯡꯖꯔꯤꯕꯁꯤꯡꯒꯤ ꯃꯥꯏꯀꯩꯗꯒꯤ ꯊꯥꯒꯠꯄꯗꯨ ꯐꯣꯡꯗꯣꯛꯆꯔꯤ, ꯈꯨꯔꯨꯝꯖꯔꯤ꯫